ꯃꯇꯝ ꯑꯃꯒꯤ ꯋꯥꯔꯤꯅꯤ꯫ ꯈꯨꯟ ꯑꯃꯗ ꯂꯩꯁꯥ ꯀꯧꯕꯤ ꯃꯁꯛ ꯃꯇꯧ ꯌꯥꯝꯅ ꯐꯖꯕꯤ ꯂꯩꯁꯥꯕꯤ ꯅꯨꯄꯤ ꯑꯃ ꯂꯩꯔꯝꯃꯤ꯫ ꯃꯍꯥꯛꯀꯤ ꯃꯁꯛ ꯃꯇꯧ ꯑꯁꯦ ꯍꯥꯏꯅꯤꯡꯉꯥꯏ ꯂꯩꯇꯅ ꯂꯝ ꯌꯧꯕ ꯃꯈꯩ ꯐꯖꯕ ꯅꯤꯡꯊꯤꯕ ꯍꯥꯏꯕꯗꯣ ꯑꯣꯏꯔꯝꯃꯤ꯫ ꯃꯥꯒꯤ ꯐꯖꯕ ꯃꯁꯛꯇ ꯇꯥꯏꯕꯪ ꯃꯤꯑꯣꯏꯕꯇ ꯅꯠꯇꯅ ꯈꯣꯌꯨꯝ ꯂꯩꯌꯥꯝ ꯐꯥꯎꯕꯅ ꯉꯥꯎꯅꯕ ꯍꯥꯏꯕꯗꯣ ꯑꯣꯏꯔꯝꯃꯤ꯫ ꯂꯩꯁꯥꯕꯨ ꯂꯨꯝꯕ ꯂꯥꯛꯄ ꯄꯥꯈꯪ ꯀꯌꯥ ꯀꯌꯥꯅꯤ ꯂꯩꯔꯤꯕ ꯑꯁꯦ꯫ ꯑꯗꯨꯕꯨ ꯁꯛꯍꯦꯟꯕꯤ ꯂꯩꯁꯥꯒꯤ ꯐꯠꯇꯕ ꯃꯆꯠ ꯑꯃ ꯍꯥꯏꯕ ꯇꯥꯔꯕꯗꯤ, ꯃꯍꯥꯛ ꯑꯁꯦ ꯃꯁꯛ ꯃꯇꯧ ꯐꯖꯔꯦ ꯍꯥꯏꯕꯒꯤ ꯃꯇꯤꯛ ꯅꯥꯄꯜꯁꯨ ꯇꯧꯔꯝꯃꯤ꯫ ꯃꯁꯥꯒꯤ ꯅꯥꯄꯜꯇꯅ ꯊꯨꯝꯍꯠꯈꯤꯗꯨꯅ ꯃꯥꯒꯤ ꯋꯥꯈꯜꯗ ꯃꯥ ꯃꯉꯥꯏꯔꯦ ꯃꯁꯛ ꯐꯖꯔꯤꯁꯦ ꯍꯥꯏꯅꯁꯨ ꯈꯟꯖꯔꯝꯃꯤ꯫ ꯅꯣꯡꯃ ꯅꯨꯡꯊꯤꯜꯒꯤ ꯃꯇꯝ ꯑꯃꯅꯤ꯫ ꯂꯩꯁꯥ ꯑꯃꯗꯤ ꯃꯥꯒꯤ ꯃꯇꯥ ꯊꯔꯣ, ꯊꯝꯕꯥꯜ ꯃꯈꯣꯏ ꯑꯍꯨꯝꯗꯣ ꯍꯩ ꯑꯃ ꯃꯦꯠꯇꯨꯅ ꯆꯥꯔꯝꯃꯤ꯫ ꯁꯤꯡꯖꯨꯁꯨ ꯌꯥꯎꯔꯤ ꯆꯥꯔꯤꯕꯗꯨꯗ꯫ ꯂꯩꯁꯥꯅ ꯍꯥꯏꯔꯛꯂꯤ, "ꯏꯇꯥ ꯊꯔꯣ, ꯊꯝꯕꯥꯜ, ꯑꯩꯗꯤꯅꯦꯀꯣ, ꯍꯩꯗꯣ ꯑꯗꯨꯅ ꯍꯦꯟꯅ ꯌꯥꯝ ꯆꯥꯅꯤ꯫ ꯍꯩ ꯌꯥꯝꯅ ꯆꯥꯕꯁꯦ ꯃꯥꯏꯁꯦ ꯌꯥꯝꯅ ꯅꯥꯟꯊꯣꯛꯄꯅꯤ꯫" ꯊꯔꯣꯅ, "ꯏꯇꯥ ꯂꯩꯁꯥꯗꯤ ꯍꯩ ꯌꯥꯝ ꯆꯥꯕꯗꯨꯅ ꯑꯣꯏꯔꯝꯒꯅꯤ ꯃꯁꯛ ꯃꯇꯧ ꯑꯁꯨꯛ ꯌꯥꯝꯅ ꯍꯦꯜꯂꯤꯕꯁꯦ꯫" "ꯍꯣꯏ, ꯃꯥꯅꯤ꯫ ꯅꯣꯏꯁꯨ ꯍꯩꯗꯣ ꯈꯔ ꯈꯔ ꯌꯥꯝꯅ ꯆꯥꯁꯤꯜꯂꯣ, ꯑꯩꯗꯧꯅ ꯐꯖꯅꯕ꯫" ꯊꯝꯕꯥꯜꯅ ꯃꯔꯛꯇꯨꯗ, "ꯑꯁ, ꯈꯪꯗꯦ, ꯈꯪꯗꯦ꯫ ꯑꯩꯗꯤ ꯏꯇꯥꯁꯤꯡ ꯁꯤꯡꯖꯨꯁꯦ ꯌꯥꯝꯅ ꯄꯥꯝꯖꯩ꯫ ꯑꯗꯨꯅ ꯑꯩꯗꯤ ꯁꯤꯡꯖꯨꯁꯦ ꯑꯩ ꯉꯥꯛꯇ ꯑꯣꯏꯅ ꯆꯥꯔꯁꯨ ꯆꯥꯖꯒꯦꯀꯣ꯫" "ꯆꯥꯎ, ꯆꯥꯎ꯫ ꯁꯤꯡꯖꯨ ꯆꯥꯕ ꯌꯥꯝꯅ ꯆꯥꯕꯁꯦ ꯀꯨꯆꯨ ꯌꯥꯝꯅ ꯀꯥꯍꯠꯂꯤ ꯍꯥꯏꯕꯅꯤ꯫ ꯑꯗꯨꯒꯤ ꯑꯣꯏꯔꯝꯒꯅꯤ ꯏꯇꯥ ꯊꯝꯕꯥꯜ, ꯅꯪꯅ ꯀꯨꯆꯨ ꯈꯔ ꯂꯩꯁꯤꯜꯂꯒ ꯃꯝꯁꯤꯜꯂꯤꯁꯦ꯫" ꯊꯝꯕꯥꯜꯗꯣ ꯂꯩꯁꯥꯒꯤ ꯋꯥꯍꯩ ꯑꯗꯨꯗ ꯃꯄꯨꯛ ꯃꯅꯨꯡꯗꯗꯤ ꯌꯥꯝꯅ ꯁꯥꯎꯅꯤꯡꯂꯦ꯫ ꯑꯗꯨꯕꯨ ꯑꯁꯥꯎꯕꯗꯣ ꯂꯣꯠꯁꯤꯜꯂꯒ ꯍꯥꯏꯔꯛꯂꯝꯃꯤ, "ꯑꯁ, ꯀꯔꯤ? ꯀꯅꯥꯅꯕꯨ ꯍꯥꯏꯔꯤꯅꯣ ꯏꯇꯥ, ꯁꯤꯡꯖꯨ ꯆꯥꯔꯒ ꯀꯨꯆꯨ ꯂꯩꯁꯤꯜꯂꯤ ꯀꯥꯏꯅ? ꯀꯔꯤꯁꯨ ꯇꯧꯗꯕꯅꯤꯀꯣ, ꯑꯩꯗꯤ ꯈꯪꯉꯤ꯫" "ꯇꯧꯔꯣꯏ, ꯇꯧꯔꯣꯏ, ꯇꯧꯔꯝꯃꯣꯏꯀꯣ꯫" ꯊꯔꯣꯅ, "ꯑꯗꯣ ꯌꯥꯔꯦꯁꯦ, ꯆꯥꯕ ꯍꯧꯔꯁꯤ꯫ ꯍꯩꯗꯣ ꯏꯇꯥ ꯂꯩꯁꯥꯅ ꯅꯪꯅ ꯑꯣꯏꯅ ꯃꯦꯠꯂꯣ꯫ ꯅꯪꯅ ꯃꯦꯠꯄꯅ ꯍꯦꯟꯅ ꯃꯍꯥꯎ ꯂꯩꯒꯗꯕ ꯃꯥꯜꯂꯤ꯫ ꯑꯗꯨꯒ ꯏꯇꯥ ꯊꯝꯕꯥꯜ, ꯅꯪꯅ ꯁꯤꯡꯖꯨꯁꯦ ꯇꯣꯠꯂꯣ꯫ ꯑꯗꯨꯒ ꯊꯔꯣ ꯑꯩꯅꯅꯦ ꯊꯛꯅꯕ ꯏꯁꯤꯡ ꯂꯧꯊꯣꯛꯂꯨꯈꯤꯒꯦ ꯏꯃꯨꯡꯗꯒꯤ꯫" "ꯍꯣ ꯍꯣ ꯍꯣꯏ, ꯂꯧꯊꯣꯛꯎꯔꯣ, ꯆꯠꯂꯣ꯫" ꯊꯔꯣꯗꯣ ꯃꯅꯨꯡꯗ ꯆꯪꯈꯤ꯫ ꯑꯗꯨꯅ ꯏꯁꯤꯡ ꯆꯩꯁꯦꯟ ꯑꯃ ꯄꯨꯊꯣꯔꯛꯂꯗꯨꯅ ꯊꯣꯔꯛꯂꯝꯃꯤ꯫ ꯍꯩꯒ ꯁꯤꯡꯖꯨꯒꯗꯨꯁꯨ ꯃꯦꯠꯄ ꯇꯣꯠꯄ ꯂꯣꯏꯔꯒ ꯄꯨꯟꯅ ꯃꯈꯣꯏ ꯃꯇꯥ ꯑꯍꯨꯝꯗꯣ ꯌꯥꯝꯅ ꯍꯥꯎꯅ ꯍꯥꯎꯅ ꯅꯨꯡꯉꯥꯏꯅ ꯆꯥꯃꯤꯟꯅꯔꯛꯂꯦ꯫ "ꯍꯥꯎꯈ꯭ꯔꯦ, ꯍꯥꯎꯈ꯭ꯔꯦ꯫ ꯏꯇꯥ ꯂꯩꯁꯥ, ꯅꯪꯅ ꯇꯣꯠꯄ ꯍꯩ ꯑꯃꯦꯠꯄꯁꯦ, ꯏꯇꯥ ꯊꯝꯕꯥꯜꯅ ꯇꯣꯠꯄ ꯁꯤꯡꯖꯨꯁꯤꯃꯁꯨ ꯄꯪꯅꯣꯞꯇꯤ ꯅꯣꯞꯇꯦꯍꯦ꯫" "ꯑꯗꯨꯒꯤꯕꯨ ꯀꯔꯤꯅꯣ? ꯑꯩꯅ ꯃꯦꯠꯄ ꯍꯩ ꯍꯥꯏꯔꯦꯗꯅ꯫" "ꯑꯗꯨꯅꯤ꯫" ꯊꯝꯕꯥꯜꯅ ꯂꯩꯁꯥꯗ, "ꯑꯗꯣ ꯏꯇꯥ ꯂꯩꯁꯥ꯫" "ꯀꯩꯅꯣ? ꯍꯦꯛꯇ ꯍꯥꯏꯌꯣ꯫" "ꯑꯣ, ꯏꯇꯥꯗꯤ ꯃꯁꯛ ꯃꯇꯧ ꯍꯦꯟꯕꯤ ꯂꯩꯁꯥꯕꯤꯅꯤꯅ ꯅꯨꯄꯥ ꯃꯌꯥꯝ ꯑꯃꯁꯨ ꯇꯥꯟꯅꯩ ꯏꯜꯂꯤꯗꯣ꯫ ꯑꯗꯨꯅ ꯏꯇꯥꯒꯤ ꯅꯨꯄꯥ ꯃꯌꯥꯝ ꯃꯔꯛꯇꯒꯤ ꯇꯥꯟꯅꯔꯛꯂꯤꯕꯁꯤꯡ ꯑꯗꯨꯒꯤ ꯃꯔꯛꯇꯒꯤꯅꯦ, ꯑꯩꯒꯤ ꯑꯃ ꯐꯖꯕ, ꯑꯐꯕ ꯑꯃ ꯈꯜꯂꯒ ꯑꯩꯒꯤ ꯑꯣꯏꯅ ꯑꯃꯨꯛꯇ ꯁꯦꯝꯕꯤꯌꯨꯃꯤ ꯅꯪꯕꯨ ꯏꯇꯥ꯫" "ꯏꯁ, ꯏꯁ, ꯀꯔꯤ? ꯀꯔꯤ ꯍꯥꯏꯕ ꯅꯪꯒꯤ ꯍꯧꯖꯤꯛꯀꯤꯗꯨꯕꯨ ꯏꯇꯥ ꯊꯝꯕꯥꯜ?" "ꯑꯣ, ꯏꯇꯥꯒꯤꯅꯦ, ꯅꯨꯄꯥ ꯃꯌꯥꯝ ꯃꯔꯛꯇꯨꯗꯒꯤ ꯊꯣꯡꯒꯥꯜ ꯁꯪꯕ, ꯊꯣꯡꯒꯥꯜ ꯉꯥꯛꯄ ꯃꯌꯥꯝ ꯑꯃ ꯂꯩꯔꯤꯕꯗꯣ, ꯃꯗꯨꯁꯤꯡꯗꯨꯒꯤꯅꯦ, ꯃꯔꯛꯇꯒꯤ ꯑꯃꯈꯛꯇ ꯑꯩꯒꯤ ꯈꯟꯕꯤꯌꯣ, ꯑꯩꯒ ꯖꯨꯔꯥ ꯁꯥꯍꯟꯕꯤꯌꯣ ꯍꯥꯏꯕ ꯏꯇꯥ ꯅꯪꯕꯣ꯫" ꯂꯩꯁꯥꯗꯣ ꯍꯧꯅ ꯅꯣꯛꯊꯣꯔꯛꯂꯦ, ꯑꯗꯨꯒ, "ꯀꯔꯤꯅꯣ ꯏꯇꯥ ꯊꯝꯕꯥꯜ, ꯅꯪꯕꯨ ꯅꯨꯄꯥꯒ ꯀꯣꯏꯅꯤꯡꯕꯒ ꯐꯥꯎꯔꯕ꯭ꯔꯣ? ꯅꯨꯄꯥꯒꯤ ꯋꯥꯈꯜꯒ ꯀꯣꯛꯇꯨꯗꯒ ꯆꯪꯂꯛꯄ ꯍꯧꯔꯕ꯭ꯔꯃꯤ?" ꯊꯔꯣꯅ, "ꯑꯣ, ꯃꯥꯁꯨ ꯂꯩꯁꯥꯕꯤ ꯃꯄꯨꯡ ꯐꯥꯔꯕꯅꯤ ꯀꯩꯅꯣ, ꯑꯗꯨꯒꯤꯕꯨꯗꯤ ꯏꯇꯥ꯫" "ꯍꯣꯏꯅꯦ, ꯑꯗꯨꯕꯨꯗꯤ ꯆꯨꯝꯃꯦ꯫ ꯑꯗꯅꯦꯀꯣ, ꯃꯥꯒꯤ ꯃꯇꯧꯁꯤꯒ ꯍꯥꯏꯗꯣꯔꯛꯂꯤꯕ ꯋꯥꯇꯥꯁꯤꯒꯅꯦ, ꯇꯥꯕꯗ ꯌꯥꯝꯅ ꯅꯣꯛꯅꯤꯡꯕ, ꯑꯗꯨꯒꯤꯅꯦꯃꯤ ꯅꯪꯕꯣ꯫" "ꯈꯪꯗ꯭ꯔꯦꯗ ꯑꯗꯨꯒꯤꯗꯤ꯫" ꯊꯝꯕꯥꯜꯅ, "ꯀꯔꯤꯅꯣ, ꯅꯨꯄꯥ ꯑꯃꯈꯛꯇ ꯄꯤꯌꯨ, ꯁꯦꯝꯕꯤꯌꯨ ꯍꯥꯏꯅ ꯍꯥꯏꯕꯁꯤꯕꯨ ꯀꯌꯥꯝ ꯀꯥꯏꯔꯒꯦ? ꯄꯤꯅꯤꯡꯗꯕ꯭ꯔꯥ ꯅꯪꯒꯤ ꯅꯨꯄꯥꯗꯣ? ꯄꯤꯅꯤꯡꯗꯕ꯭ꯔꯕ ꯅꯪꯒꯤ ꯅꯨꯄꯥ ꯃꯌꯥꯝꯁꯤꯡꯗꯨꯗꯩ? ꯑꯃꯈꯛꯇꯅꯤ ꯑꯩꯅ ꯅꯤꯔꯤꯕꯁꯦ꯫ ꯇꯟꯖꯩ ꯂꯩꯃ, ꯅꯄꯨꯛ ꯐꯠꯃꯟꯗꯦ ꯅꯣꯏꯁꯦ꯫ ꯏꯇꯥꯁꯨ ꯁꯥꯟꯅꯒꯦ ꯁꯥꯟꯅꯔꯒ꯫" ꯂꯩꯁꯥꯅ, "ꯑꯣ ꯁꯥꯎꯒꯟꯕꯤ ꯏꯇꯥ, ꯅꯪꯅ ꯁꯥꯎꯒꯟꯕꯁꯤꯅ ꯁꯥꯎꯒꯟꯕꯁꯤꯅ꯫ ꯑꯗꯨꯒꯤꯕꯨ ꯀꯔꯤꯅꯣ? ꯀꯣꯛ ꯑꯃ ꯄꯤꯔꯒ ꯂꯣꯏꯔꯦꯗꯅ꯫ ꯋꯥꯅꯨꯁꯦ, ꯋꯥꯅꯨꯁꯦ꯫ ꯑꯗꯨꯒꯤꯗꯃꯛꯇ ꯅꯨꯄꯥ ꯋꯥꯠꯇꯦ꯫ ꯅꯨꯄꯥ ꯌꯥꯝꯅ ꯂꯩꯌꯦ ꯍꯧꯖꯤꯛꯀꯤ ꯃꯇꯝꯁꯤꯗꯤ꯫" "ꯍꯣꯏ, ꯑꯗꯨꯅꯤ꯫ ꯑꯗꯣ ꯅꯪꯕꯨ ꯃꯁꯛ ꯈꯔ ꯐꯖꯅꯕ ꯇꯧꯁꯤ꯫ ꯍꯦꯛ ꯎꯕꯗ ꯅꯨꯄꯥꯅ ꯄꯥꯝꯅꯕ ꯁꯤꯟꯁꯦ꯫ ꯁꯦ, ꯁꯦ, ꯊꯤꯔꯤꯕ ꯅꯁꯛꯁꯦ ꯍꯥꯟꯅ ꯈꯔ ꯑꯃꯨꯛꯇ ꯐꯖꯊꯣꯛꯍꯟꯒꯦꯁꯦꯃꯤ ꯅꯪꯕꯨ ꯏꯇꯥ ꯊꯝꯕꯥꯜ꯫" ꯊꯝꯕꯥꯜꯗꯣ ꯄꯩꯊꯣꯛꯇꯨꯅ, "ꯑꯁ, ꯏꯇꯥ, ꯅꯪꯒꯤꯁꯤꯗꯤ ꯑꯩꯕꯨ ꯅꯣꯛꯅꯕꯤꯔꯤꯕ꯭ꯔꯥ ꯑꯃ ꯇꯧꯔꯦ꯫ ꯑꯩ ꯁꯥꯎꯅꯤꯡꯂꯛꯀꯗꯧꯔꯦꯀꯣ꯫" ꯊꯔꯣꯒ ꯂꯩꯁꯥꯒꯗꯨ ꯂꯣꯟꯅ ꯃꯤꯠꯆꯤ ꯈꯟꯅꯔꯦ꯫ ꯑꯗꯨꯒ ꯊꯝꯕꯥꯜꯗ ꯍꯥꯏ, "ꯍꯩꯃꯥ, ꯏꯇꯥ ꯊꯔꯣ, ꯀꯔꯤꯅꯣ ꯅꯪꯅ ꯏꯇꯥ ꯂꯩꯁꯥꯅ ꯍꯥꯏꯕ ꯋꯥꯗ ꯑꯗꯨꯛ ꯂꯥꯟꯅ ꯂꯥꯡꯐꯩꯅꯅ ꯎꯔꯤꯕꯗꯣ? ꯅꯠꯇꯦ, ꯅꯠꯇꯦ꯫ ꯏꯇꯥ ꯂꯩꯁꯥꯗꯤ ꯐꯥꯒꯤ ꯌꯥꯝꯅ ꯇꯧꯒꯟꯕꯅꯤ꯫ ꯑꯗꯨꯒꯤ ꯐꯥꯒꯤ ꯇꯧꯔꯛꯂꯤꯕꯅꯤꯃꯤ ꯅꯪꯕꯣ, ꯅꯪꯕꯨ ꯅꯨꯡꯁꯤꯗꯅ꯫ ꯏꯇꯥ ꯊꯝꯕꯥꯜꯅ ꯂꯥꯟꯅ ꯎꯈ꯭ꯔꯦꯅꯦ ꯇꯧꯔꯤꯁꯦ꯫" "ꯑꯣ, ꯑꯗꯨꯅꯦ, ꯑꯗꯨꯅꯦ꯫ ꯑꯩꯒꯤ ꯏꯇꯥ ꯊꯝꯕꯥꯜꯁꯦ ꯌꯥꯝꯅ ꯁꯥꯎꯒꯜꯂꯦ ꯍꯥꯏꯕ꯫" "ꯑꯩꯕꯨ ꯅꯣꯏꯅ ꯁꯛꯊꯤꯕꯤ ꯍꯥꯏꯅ ꯍꯥꯏꯔꯤꯕ ꯅꯠꯇ꯭ꯔꯣ? ꯃꯗꯨ ꯑꯣꯏꯕ ꯇꯥꯔꯗꯤ ꯑꯩ ꯁꯥꯎꯕ ꯇꯥꯕꯅꯤ꯫" "ꯑꯣ, ꯌꯥꯔꯦꯁꯦ, ꯌꯥꯔꯦꯁꯦ, ꯌꯥꯔꯦ꯫ ꯑꯗꯨꯒꯤꯅꯦ, ꯀꯔꯤꯃꯠꯇ ꯈꯜꯂꯨꯔꯅꯨ꯫ ꯏꯇꯥ ꯊꯝꯕꯥꯜꯒꯤꯅꯦ, ꯅꯨꯄꯥ ꯃꯁꯛ ꯃꯇꯧ ꯐꯖꯕ, ꯆꯨꯡ ꯐꯤꯔꯥꯜ ꯆꯥꯕ ꯑꯃ ꯊꯤꯔꯒ ꯐꯥꯔꯒ ꯂꯣꯏꯔꯦꯗꯅ꯫" ꯊꯔꯣꯅꯁꯨ, "ꯍꯣꯏ, ꯑꯗꯨꯅꯦ, ꯑꯗꯨꯅꯦ꯫ ꯑꯗꯨ ꯇꯧꯔꯒꯗ ꯆꯞ ꯆꯥꯔꯅꯤ꯫ ꯃꯥꯒꯤ ꯅꯨꯄꯥ ꯐꯥꯕꯗ ꯑꯩꯒꯤ ꯑꯗꯨꯝ ꯑꯃꯠꯇ ꯌꯥꯍꯧꯁꯤꯗ, ꯏꯇꯥ ꯂꯩꯁꯥ꯫" "ꯍꯣꯏ, ꯅꯈꯣꯏ ꯑꯅꯤꯒꯤꯗꯤ ꯅꯨꯄꯥ ꯐꯥꯗ꯭ꯔꯕꯗꯤ ꯌꯥꯔꯣꯏ꯫ ꯑꯩꯒꯤꯗꯤ ꯐꯥꯗ꯭ꯔꯕꯁꯨ ꯑꯗꯨꯝ ꯃꯌꯥꯔꯅꯤ, ꯏꯇꯨꯡꯗ ꯏꯟꯅꯔꯛꯂꯤꯕ ꯃꯌꯥꯝꯁꯤꯅ ꯑꯗꯨꯝ, ꯅꯠꯇ꯭ꯔꯥ?" "ꯍꯣ, ꯆꯨꯝꯃꯦ, ꯆꯨꯝꯃꯦ ꯏꯇꯥ꯫ ꯏꯇꯥꯗꯤ ꯐꯖꯕꯤꯅꯤꯅ ꯂꯝꯕꯥ ꯂꯩꯇꯈꯩ ꯈꯨꯟ ꯑꯁꯤꯗ ꯈ꯭ꯋꯥꯏꯗꯒꯤ ꯃꯁꯛ ꯃꯇꯧ ꯐꯖꯕꯤ ꯂꯩꯁꯥꯕꯤ ꯍꯥꯏꯗꯣ ꯏꯇꯥꯅꯤ, ꯏꯇꯥꯅ ꯑꯣꯏꯔꯕꯅꯤ꯫" ꯂꯩꯁꯥꯗꯣ ꯃꯇꯥꯁꯤꯡꯗꯨꯅ ꯑꯗꯨꯝꯅꯒ ꯍꯥꯏꯔꯛꯄꯗ ꯌꯥꯝꯅ ꯀꯥ ꯍꯦꯟꯅ ꯃꯁꯥꯗ ꯍꯔꯥꯎꯕ ꯅꯨꯡꯉꯥꯏꯕ ꯑꯃ ꯄꯣꯛꯆꯔꯝꯃꯤ꯫ ꯑꯗꯨꯒ ꯃꯅꯨꯡꯗ ꯂꯣꯟꯅ ꯅꯥꯄꯜ ꯑꯃꯁꯨ ꯀꯥꯔꯝꯃꯤ꯫ ꯑꯗꯨꯝꯅ ꯃꯈꯣꯏ ꯃꯇꯥ ꯑꯍꯨꯝꯗꯣ ꯍꯔꯥꯎ ꯍꯔꯥꯎꯅ ꯅꯨꯡꯉꯥꯏꯅ ꯅꯣꯛꯃꯤꯟꯅꯗꯨꯅ ꯁꯤꯡꯖꯨꯒ ꯍꯩꯒ ꯃꯦꯠꯄꯗꯣ ꯄꯨꯟꯅ ꯆꯥꯃꯤꯟꯅꯔꯕ ꯃꯇꯨꯡ, ꯂꯣꯏꯅ ꯂꯣꯏꯔꯒ ꯃꯌꯨꯝ ꯃꯌꯨꯝꯗ ꯂꯣꯏꯅ ꯍꯟꯅꯔꯛꯂꯦ꯫ ꯆꯥꯔꯤꯕꯗꯨꯅ ꯊꯝꯕꯥꯜ ꯍꯣꯏꯒꯤ ꯌꯨꯝꯗꯨꯗꯅꯤ꯫ ꯊꯔꯣꯒ ꯂꯩꯁꯥꯒꯗꯤ ꯍꯜꯂꯛꯂꯦ ꯈꯣꯡꯅ ꯈꯖꯤꯛ꯫ ꯅꯨꯃꯤꯗꯥꯡꯒꯤ ꯃꯇꯝꯅꯤ꯫ ꯂꯩꯁꯥꯅ ꯃꯃꯥ ꯏꯕꯦꯝꯃ ꯊꯥꯔꯤꯛꯇ, "ꯑꯣ ꯏꯃꯥ, ꯀꯔꯤ ꯏꯟꯁꯥꯡ ꯊꯣꯡꯂꯕꯒꯦ ꯉꯁꯤꯒꯤꯕꯣ?" "ꯌꯦꯟꯗꯦꯝ ꯀꯥꯡꯁꯣꯏ ꯇꯧꯔꯦ꯫ ꯏꯆꯥꯕꯨ ꯆꯥꯛꯀ ꯂꯥꯝꯂꯕ꯭ꯔꯣ ꯇꯧꯔꯤꯁꯦ?" "ꯂꯥꯝꯗ꯭ꯔꯤꯗ꯫ ꯑꯗꯣ ꯏꯃꯥ꯫" "ꯍꯥꯏꯌꯣ, ꯏꯃꯥꯒꯤ ꯂꯩꯁꯥ꯫" "ꯑꯩꯁꯦ ꯐꯖꯕ꯭ꯔꯥ?" "ꯐꯖꯩꯕꯣ꯫ ꯏꯆꯥꯅ ꯏꯍꯦꯟ ꯍꯦꯛ ꯍꯦꯜꯂꯤ ꯃꯌꯥꯝꯗꯒꯤ꯫ ꯈꯨꯟ ꯑꯁꯤꯗ ꯂꯩꯔꯤꯕ ꯂꯩꯁꯥꯕꯤ ꯃꯆꯥꯁꯤꯡꯗꯒꯤꯅꯦ, ꯑꯩꯒꯤ ꯏꯆꯥꯅ ꯐꯖꯕ, ꯅꯤꯡꯊꯤꯕ, ꯆꯪꯈꯣꯟꯕꯁꯦ ꯑꯩꯒꯤ ꯏꯆꯥꯅ ꯏꯍꯦꯟ ꯍꯦꯛ ꯍꯦꯜꯂꯤ꯫" ꯂꯩꯁꯥꯗꯣ ꯌꯥꯝ ꯍꯔꯥꯎꯅ, "ꯏꯃꯥ, ꯑꯩꯗꯤ ꯃꯁꯛ ꯐꯖꯕꯁꯦ ꯌꯥꯝ ꯍꯔꯥꯎꯏ, ꯑꯗꯨꯒ ꯋꯥꯕꯁꯨ ꯌꯥꯝ ꯋꯥꯏ꯫ ꯏꯆꯥꯗꯤ ꯀꯔꯤꯒꯤ ꯋꯥꯔꯤꯕ?" "ꯌꯦꯡꯉꯣ ꯏꯃꯥ, ꯑꯩꯒꯤ ꯐꯖꯕ ꯏꯁꯛꯁꯤꯗ ꯈꯨꯟꯁꯤꯒꯤ ꯂꯩꯔꯤꯕ ꯅꯨꯄꯥ ꯃꯌꯥꯝ ꯑꯃꯅ ꯉꯥꯎꯅꯗꯨꯅ ꯏꯇꯨꯡꯗ ꯀꯣꯏꯏꯟ ꯏꯟꯅꯔꯤꯕꯁꯤ ꯌꯦꯡꯉꯣ꯫ ꯂꯝꯕꯤ ꯆꯠꯂꯦ, ꯆꯠꯐꯝ ꯈꯪꯗꯦ, ꯏꯁꯤꯡ ꯁꯣꯛꯂꯦ, ꯁꯣꯛꯐꯝ ꯈꯪꯗꯦ꯫ ꯑꯁ, ꯏꯃꯥ, ꯌꯥꯝꯅ ꯋꯥꯏꯕꯨ ꯅꯆꯥ ꯑꯩꯗꯤ, ꯂꯥꯏꯃ ꯇꯝꯖꯩ꯫" ꯊꯥꯔꯤꯛꯅ ꯅꯣꯛꯆꯔꯗꯨꯅ ꯃꯁꯥꯗ ꯅꯥꯄꯜ ꯑꯃꯒ ꯂꯣꯏꯅꯗꯨꯅ ꯍꯥꯏꯔꯛꯂꯝꯃꯤ, "ꯑꯗꯨꯒꯤꯕꯨ ꯀꯩꯅꯣ, ꯏꯆꯥ ꯅꯨꯄꯤ ꯃꯁꯛ ꯐꯖꯕꯤ ꯑꯃ ꯂꯩꯗꯅ ꯇꯧꯔꯤꯕꯅꯤ꯫ ꯀꯔꯤꯁꯨ ꯈꯜꯂꯨꯅꯨ, ꯏꯆꯥꯁꯤꯗꯤ ꯋꯥꯈꯜꯗꯨꯝꯅꯦ ꯅꯨꯡꯉꯥꯏꯅ ꯂꯩꯊꯣꯛꯎ꯫" "ꯍꯣꯏ, ꯑꯗꯨꯒꯤꯕꯨꯗꯤ ꯌꯥꯝ ꯅꯨꯡꯉꯥꯏꯌꯦ, ꯏꯃꯥ꯫" "ꯑꯗꯨꯅꯤ, ꯅꯪꯕꯨ ꯄꯣꯛꯄꯤꯔꯝꯕ ꯅꯄꯥꯕꯨꯡꯗꯣ ꯃꯁꯛ ꯃꯇꯧ ꯌꯥꯝꯅ ꯐꯖꯩ, ꯆꯪꯈꯣꯜꯂꯤ꯫ ꯅꯄꯥ ꯂꯧꯗꯅ ꯐꯖꯔꯦ, ꯑꯗꯨꯒ ꯅꯃꯥ ꯑꯩ ꯂꯧꯗꯅ ꯐꯤꯕꯝ ꯃꯨꯔꯇꯤ ꯁꯑꯣꯡ ꯁꯥꯗꯥ ꯐꯖꯔꯤꯕꯁꯤꯅꯤꯅꯦ꯫" "ꯍꯣꯏ, ꯃꯌꯥꯝꯅꯁꯨ ꯍꯥꯏꯅꯩ, ꯑꯩꯁꯦ ꯏꯄꯥ ꯂꯧꯗꯅ ꯀꯥ ꯍꯦꯟꯅ ꯐꯖꯔꯤꯅꯤ ꯍꯥꯏꯅ꯫ ꯑꯗꯣ ꯏꯃꯥ, ꯑꯩꯈꯣꯏꯒꯤ ꯄꯥꯕꯨꯡꯗꯣ ꯌꯥꯝꯅꯃꯛ ꯍꯦꯛ ꯐꯖꯕ꯭ꯔꯥ?" "ꯐꯖꯩꯕꯣ꯫" "ꯑꯁ, ꯑꯣ, ꯑꯩꯗꯤ ꯃꯤꯠꯇ ꯎꯕꯁꯨ ꯉꯝꯍꯧꯗ꯭ꯔꯦꯅꯦꯀꯣ꯫" "ꯅꯪꯅ ꯋꯥꯈꯜ ꯃꯄꯨꯡ ꯐꯥꯗ꯭ꯔꯤꯉꯩ ꯆꯤꯡꯗ ꯊꯕꯛ ꯁꯨꯗꯨꯅ ꯄꯥꯝ ꯌꯥꯟꯕꯗ ꯂꯥꯏꯕꯛ ꯊꯤꯕ ꯆꯤꯡ ꯅꯤꯡꯈꯥꯏꯕꯒꯤ ꯊꯧꯗꯣꯛ ꯑꯃꯗ ꯑꯗꯨꯃꯛ ꯑꯗꯨꯝ ꯅꯪꯒꯤ ꯄꯥꯕꯨꯡꯗꯣ ꯂꯩꯈꯤꯗ꯭ꯔꯦ, ꯏꯃꯥ꯫ ꯃꯗꯨꯒꯤ ꯃꯇꯨꯡꯗꯒꯤ ꯏꯃꯥꯅ ꯏꯆꯥꯕꯨ ꯆꯥꯎꯅꯕ ꯋꯥꯅ ꯌꯣꯛꯂꯛꯄꯅꯤ꯫" "ꯅꯨꯡꯉꯥꯏꯇꯦ ꯌꯥꯝꯅ ꯑꯩꯒꯤ ꯄꯥꯕꯨꯡ ꯂꯩꯇꯕꯁꯦ꯫ ꯑꯗꯨꯕꯨ ꯀꯩꯗꯧꯔꯨꯒꯅꯤ, ꯍꯧꯖꯤꯛꯇꯤ ꯍꯧꯈ꯭ꯔꯦ, ꯂꯣꯏꯈ꯭ꯔꯦ꯫ ꯈꯨꯗꯤꯡꯃꯛꯅꯦ ꯋꯥꯔꯤ ꯑꯣꯏꯈ꯭ꯔꯦ, ꯂꯣꯏꯈ꯭ꯔꯦ꯫ ꯑꯗꯣ ꯏꯃꯥ꯫" "ꯀꯔꯤ ꯍꯥꯏꯒꯦ ꯏꯆꯥꯕꯣ?" "ꯑꯩꯗꯤꯅꯦꯀꯣ, ꯄꯥꯕꯨꯡꯗꯧꯅ ꯅꯨꯄꯥ ꯃꯁꯛ ꯐꯖꯕꯗ ꯅꯠꯇ꯭ꯔꯕꯗꯤ ꯑꯩ ꯌꯨꯝ ꯄꯥꯜꯂꯣꯏ, ꯄꯥꯅꯤꯡꯗꯦ꯫ ꯑꯗꯨꯅ ꯏꯃꯥ, ꯑꯩ ꯅꯨꯄꯥ ꯃꯁꯛ ꯐꯖꯕꯗ ꯅꯠꯇ꯭ꯔꯕꯗꯤ ꯑꯩ ꯌꯨꯝ ꯄꯥꯜꯂꯣꯏꯀꯣ꯫" ꯊꯥꯔꯤꯛꯅ, "ꯄꯥꯜꯂꯨꯅꯨ, ꯄꯥꯜꯂꯨꯅꯨ꯫ ꯀꯔꯤ ꯇꯧꯕꯒꯤ ꯑꯊꯤꯕ ꯅꯨꯄꯥꯗ ꯏꯆꯥ ꯊꯥꯖꯗꯣꯏꯅꯣ? ꯊꯥꯖꯔꯣꯏ, ꯊꯥꯖꯔꯣꯏ꯫ ꯏꯆꯥꯗꯤꯅꯦ ꯃꯁꯛ ꯃꯇꯧ ꯆꯪꯈꯣꯟꯕ, ꯆꯨꯡ ꯐꯤꯔꯥꯟ ꯆꯥꯕ ꯅꯨꯄꯥ ꯊꯤꯔꯒꯅꯦ ꯊꯥꯖꯗꯧꯔꯤꯕꯅꯤ ꯏꯃꯥꯅ꯫ ꯑꯊꯤꯕ ꯅꯨꯄꯥꯗ ꯂꯩꯍꯜꯂꯣꯏ, ꯂꯩꯕ ꯌꯥꯕ ꯅꯠꯇꯦ꯫" "ꯑꯗꯨꯅꯤ ꯏꯃꯥ, ꯍꯧꯖꯤꯛ ꯍꯧꯖꯤꯛ ꯑꯩꯕꯨ ꯂꯨꯝꯕ ꯂꯥꯛꯂꯤꯕꯅꯤꯅ ꯇꯧꯔꯤꯕ ꯅꯨꯄꯥꯈꯩꯁꯦ ꯑꯊꯤꯕ ꯉꯥꯛꯇꯅꯤ ꯇꯧꯔꯤꯁꯦ꯫ ꯑꯩꯅ ꯈꯣꯏꯗꯥꯕ ꯅꯨꯄꯥ ꯑꯃꯐꯥꯎ ꯍꯦꯛ ꯌꯥꯎꯗꯦ ꯇꯧꯔꯤꯁꯦ꯫" "ꯑꯋꯣꯏꯕꯃꯛꯅꯤ, ꯌꯥꯎꯗꯦ, ꯌꯥꯎꯗꯦ꯫ ꯑꯗꯨꯅꯅꯦ ꯅꯪ ꯁꯤꯡꯉꯨ, ꯁꯤꯡꯉꯨꯀꯣ ꯏꯃꯥꯒꯤ ꯂꯩꯁꯥ꯫ ꯑꯊꯤꯕ ꯅꯨꯄꯥꯁꯤꯡꯅꯅꯦ ꯏꯆꯥꯕꯨ ꯃꯣꯏꯊꯦꯝꯀ ꯇꯧꯈ꯭ꯔꯒ ꯑꯃꯨꯛ ꯐꯥꯕꯤ ꯂꯥꯛꯈꯤꯒꯅꯤ꯫" "ꯍꯦꯔꯥ, ꯑꯗꯨꯒꯤꯕꯨ ꯀꯔꯤꯅꯣ ꯏꯃꯥ? ꯃꯣꯏꯅ ꯑꯩ ꯐꯥꯕꯤꯕ ꯃꯇꯤꯛ ꯅꯠꯇꯦ꯫ ꯉꯝꯕꯁꯨ ꯉꯝꯂꯣꯏ ꯑꯃꯠꯇ꯫ ꯏꯃꯥꯗꯤ ꯄꯥꯈꯠꯂꯤꯕꯅꯤꯅꯦ, ꯅꯨꯄꯥꯅꯤꯅꯦ ꯃꯣꯏꯗꯤ꯫" "ꯀꯩꯁꯨ ꯇꯧꯔꯣꯏ ꯃꯤ꯫" "ꯋꯥꯏꯗ, ꯏꯆꯥ ꯃꯁꯛ ꯃꯇꯧ ꯐꯖꯕꯤ ꯂꯩꯁꯥꯕꯤꯒ ꯂꯩꯃꯤꯟꯅꯕꯁꯦ ꯑꯩꯗꯤ꯫" ꯂꯩꯁꯥꯗꯣ ꯃꯃꯥ ꯊꯥꯔꯤꯛꯀꯤ ꯋꯥꯍꯩꯗꯣ ꯇꯥꯖꯔꯒ ꯌꯥꯝ ꯄꯦꯟꯅ ꯃꯣꯃꯣꯟ ꯅꯣꯛꯆꯔꯤ꯫ ꯃꯕꯨꯛ ꯃꯅꯨꯡꯗꯁꯨ ꯈꯟꯖꯩ ꯃꯗꯣ꯫ "ꯑꯩꯁꯦ ꯑꯩꯃꯨꯛ ꯐꯖꯕ ꯂꯩꯇꯕꯖꯥꯠꯅꯤꯀꯣ꯫ ꯑꯩꯒꯤ ꯑꯄꯣꯛꯄꯤ ꯏꯃꯥꯅ ꯐꯥꯎ ꯌꯥꯝ ꯐꯖꯩ ꯍꯥꯏ꯫ ꯑꯁ, ꯈꯪꯗꯦ, ꯑꯩꯁꯦ ꯐꯖꯩ ꯐꯖꯩ ꯂꯣꯏꯅ ꯍꯥꯏꯅꯩ꯫ ꯑꯩꯒꯤ ꯅꯨꯄꯥ ꯑꯣꯏꯒꯗꯧꯔꯤꯕ ꯑꯗꯨꯁꯨꯅꯦ, ꯃꯁꯛ ꯃꯇꯧ ꯌꯥꯝꯅ ꯐꯖꯕ ꯅꯨꯄꯥ ꯑꯣꯏꯅ ꯈꯜꯂꯒ ꯀꯣꯏꯕ ꯇꯥꯔꯦ꯫ ꯃꯣꯏ ꯑꯊꯤꯕꯁꯤꯡꯁꯦ ꯄꯥꯝꯗꯦ, ꯅꯨꯡꯁꯤꯗꯦ ꯑꯃ ꯐꯥꯎ ꯑꯩꯗꯤ꯫ ꯐꯖꯕ, ꯐꯖꯕ ꯅꯨꯄꯥ ꯄꯥꯝꯃꯤ꯫ ꯑꯩ ꯐꯖꯕꯅꯤꯅ ꯑꯩꯉꯣꯟꯗꯒꯤ ꯇꯥꯗꯅ ꯐꯖꯕ ꯅꯨꯄꯥ ꯄꯥꯝꯃꯤ꯫" ꯁꯛꯍꯦꯟꯕꯤ ꯂꯩꯁꯥꯅ ꯃꯁꯥꯒꯤ ꯅꯥꯄꯜꯇꯅ ꯃꯁꯥ ꯄꯨꯝꯕꯗꯣ ꯊꯨꯝꯍꯠꯇꯨꯅ ꯌꯥꯝ ꯋꯥꯡꯈꯠꯈ꯭ꯔꯦ ꯅꯥꯄꯜꯒꯤ ꯆꯥꯡ ꯑꯁꯦ꯫ ꯃꯔꯛ ꯑꯁꯤꯗ ꯂꯩꯁꯥ ꯃꯥ ꯃꯊꯟꯇ ꯅꯠꯇꯅ ꯃꯥꯒꯤ ꯑꯄꯣꯛꯄꯤ ꯑꯁꯤꯁꯨ ꯅꯥꯄꯜ ꯇꯧꯔꯤ꯫ ꯃꯌꯥꯝ ꯃꯥꯡꯗ ꯃꯥꯒꯤ ꯃꯆꯥꯅꯨꯄꯤ ꯃꯁꯛ ꯃꯇꯧ ꯐꯖꯕꯤ ꯑꯃ ꯂꯩꯔꯦ, ꯐꯪꯖꯔꯦ ꯍꯥꯏꯅ ꯌꯥꯝꯅ ꯆꯥꯎꯊꯣꯛꯆꯩ꯫ ꯑꯗꯨꯕꯨ ꯃꯤꯑꯣꯏꯕ ꯅꯥꯄꯜ ꯇꯧꯔꯕꯗꯤ ꯅꯥꯄꯜ ꯑꯗꯨꯕꯨ ꯀꯟꯊꯕ, ꯊꯨꯗꯦꯛꯄ ꯃꯇꯥꯡ ꯑꯃ ꯂꯥꯛꯏ ꯍꯥꯏꯅ ꯍꯥꯏꯅꯕ ꯑꯃꯗꯤ ꯂꯩꯕꯅꯤ꯫ ꯑꯗꯨꯕꯨ ꯌꯦꯡꯂꯁꯤ, ꯊꯥꯔꯤꯛ ꯃꯃꯥ ꯃꯆꯥ ꯑꯅꯤꯁꯦ ꯁꯤꯗꯁꯨ ꯂꯥꯛꯄ꯭ꯔꯥ ꯍꯥꯏꯅ꯫ ꯅꯨꯃꯤꯗꯥꯡ ꯋꯥꯏ ꯁꯟꯙ꯭ꯌꯥ ꯃꯇꯝ ꯑꯗꯨꯗꯅꯤ꯫ ꯊꯝꯕꯥꯜꯗꯣ ꯃꯐꯤ ꯈꯖꯤꯛ ꯑꯅꯥꯟꯕ ꯑꯃ ꯁꯦꯠꯂꯒ ꯃꯇꯥ ꯂꯩꯁꯥ ꯍꯣꯏꯗ ꯂꯥꯛꯂꯝꯃꯤ꯫ ꯊꯝꯕꯥꯜꯅ, "ꯂꯩꯁꯥ, ꯂꯩꯁꯥ, ꯑꯣ ꯂꯩꯁꯥ, ꯇꯥꯕ꯭ꯔꯣ ꯅꯪꯕꯨ?" "ꯑꯣ, ꯇꯥꯔꯦ, ꯇꯥꯔꯦ, ꯆꯪꯂꯛꯑꯣ, ꯂꯥꯛꯑꯣ, ꯏꯃꯨꯡꯗ ꯂꯩꯔꯤꯌꯦ꯫" ꯊꯝꯕꯥꯜꯗꯣ ꯃꯅꯨꯡꯗ ꯒ꯭ꯔꯣꯡ ꯆꯪꯁꯤꯜꯂꯛꯂꯦ, ꯑꯗꯨꯒ, "ꯀꯔꯤ ꯇꯧꯔꯤꯕꯅꯣ ꯏꯇꯥ ꯂꯩꯁꯥ?" "ꯀꯩꯁꯨ ꯇꯧꯗꯦ, ꯍꯣꯔꯦꯟ ꯅꯨꯃꯤꯗꯥꯡ ꯊꯣꯡꯅꯕ ꯌꯦꯟꯁꯥꯡꯁꯦ ꯁꯦꯝꯗꯣꯛꯂꯝꯕꯅꯤ꯫" "ꯑꯣ, ꯑꯗꯣ ꯅꯪ ꯌꯥꯝ ꯑꯆꯤꯟꯕ ꯊꯕꯛꯀ ꯂꯩꯕ꯭ꯔꯥ ꯃꯤ?" ꯂꯩꯁꯥꯅ, "ꯊꯕꯛꯀꯤꯕꯨꯗꯤ ꯑꯝꯇ ꯂꯩꯇꯦꯗ꯫ ꯑꯗꯣ ꯀꯔꯤ ꯇꯧꯔꯒꯦ? ꯀꯔꯤ ꯂꯩꯔꯒꯦꯕ?" "ꯀꯔꯤꯁꯨ ꯂꯩꯇꯦ꯫ ꯑꯁ꯭ꯋꯥꯏ ꯐꯥꯎꯕꯗꯪ ꯑꯃꯨꯛꯇꯪ ꯆꯠꯃꯤꯟꯅꯔꯨꯁꯤ꯫ ꯊꯣꯛꯃꯤꯟꯅꯔꯨꯁꯦ ꯍꯥꯏꯅ ꯍꯥꯏꯒꯦ ꯇꯧꯕꯅꯤ꯫" "ꯏꯁ, ꯑꯁ꯭ꯋꯥꯏ ꯐꯥꯎꯕꯗꯪ ꯊꯣꯛꯇꯣꯔꯤꯕꯁꯤꯕꯨ ꯀꯔꯤ ꯃꯔꯝꯒꯤꯅꯣꯃꯦ? ꯃꯔꯝ ꯑꯃꯗꯤ ꯁꯣꯏꯗꯅ ꯂꯩꯔꯝꯒꯅꯤꯗ꯫ ꯃꯔꯝ ꯂꯩꯇꯅ ꯍꯦꯛꯇ ꯊꯣꯛꯄ ꯄꯪꯆꯠ ꯆꯠꯄ ꯌꯥꯕ꯭ꯔꯃꯦ?" "ꯑꯁ, ꯏꯇꯥ ꯂꯩꯁꯥ, ꯅꯪꯁꯤꯃ꯫ ꯑꯗꯣ ꯆꯠꯇ꯭ꯔꯗꯤ ꯆꯠꯃꯤꯟꯅꯔꯨꯁꯤꯕꯀꯣ꯫ ꯅꯪ ꯉꯝꯂꯣꯏ ꯇꯜꯂꯤ ꯍꯥꯏꯅ ꯍꯥꯏꯅꯨꯀꯣ꯫" ꯂꯩꯁꯥꯅ ꯅꯣꯛꯃꯤ ꯅꯣꯛꯃꯤ, "ꯍꯣꯏꯁꯦ, ꯍꯥꯏꯔꯣꯏꯅꯦ, ꯍꯥꯏꯔꯣꯏꯅꯦ꯫ ꯑꯗꯣ ꯃꯔꯝꯗꯣ, ꯆꯠꯇꯧꯔꯤꯕꯁꯤꯒꯤ ꯃꯔꯝꯗꯤ ꯅꯪ ꯑꯩꯉꯣꯟꯗ ꯍꯥꯏꯔꯣ, ꯈꯪꯍꯜꯂꯨꯗꯅ, ꯑꯗꯨ ꯐꯥꯎꯕꯗꯤ ꯅꯪ꯫" "ꯑꯁ, ꯏꯇꯥ ꯂꯩꯁꯥ, ꯑꯩ ꯌꯥꯝ ꯏꯀꯥꯏꯃꯤ ꯅꯪꯕꯣ꯫" "ꯏ, ꯀꯔꯤꯗ ꯏꯀꯥꯏꯔꯤꯅꯣ ꯅꯇꯥ ꯑꯩꯉꯣꯟꯗꯕꯣ? ꯏꯁ, ꯀꯣꯛ ꯍꯦꯛ ꯍꯥꯏꯔꯣꯕ, ꯌꯦꯡꯅꯤꯡꯗꯦꯍꯦ ꯌꯥꯝꯅ꯫ ꯅꯪ ꯑꯃ ꯏꯇꯥ ꯊꯝꯕꯥꯜ꯫" ꯊꯝꯕꯥꯜꯗꯣ ꯍꯟꯗꯛꯃꯨꯛꯇꯤ ꯏꯀꯥꯏ ꯏꯀꯥꯏꯅ ꯇꯞꯂꯤ ꯋꯥꯗꯣ ꯍꯥꯏꯔꯛꯂꯝꯃꯤ꯫ "ꯑꯇꯩ ꯅꯠꯇꯤꯌꯦ ꯏꯇꯥ, ꯑꯩꯈꯣꯏ ꯑꯅꯤ ꯑꯩꯒꯤ ꯅꯨꯄꯥ ꯑꯃꯇ ꯎꯅꯗꯨꯅ ꯋꯥꯔꯤ ꯁꯥꯃꯤꯟꯅꯔꯨꯁꯤ ꯍꯥꯏꯅ ꯍꯥꯏꯒꯦ ꯇꯧꯕꯅꯤ꯫ ꯁꯤꯈꯛꯅꯤ, ꯑꯇꯩ ꯋꯥꯗꯤ ꯀꯩꯁꯨ ꯊꯣꯏꯅ ꯅꯠꯇꯦꯕ꯫" ꯂꯩꯁꯥꯗꯨ ꯅꯣꯛꯇꯨꯅ, "ꯏꯁ, ꯑꯗꯨꯒꯤ ꯋꯥꯒꯤ ꯑꯣꯏꯔꯦ ꯅꯪꯅ ꯍꯥꯏꯔꯤꯕꯁꯦ? ꯀꯣꯛ ꯍꯦꯛ ꯆꯠꯊꯣꯛꯂꯨꯔꯒ ꯂꯣꯏꯔꯦꯗꯅ꯫ ꯏꯁ, ꯏꯁ, ꯑꯩꯒꯤ ꯏꯇꯥ ꯊꯝꯕꯥꯜꯁꯦ ꯃꯁꯛ ꯏꯊꯤ ꯊꯤꯕ ꯃꯈꯩ ꯅꯨꯄꯥꯒꯁꯨ ꯀꯣꯏꯔꯕ꯭ꯔꯃꯤ ꯇꯧꯔꯤꯁꯤꯕꯣ? ꯑꯁ, ꯑꯩꯗꯤ ꯌꯥꯝ ꯉꯝꯖꯔꯔꯣꯏꯗ ꯂꯥꯏꯃ꯫" ꯍꯥꯏꯔꯒ ꯂꯩꯁꯥꯗꯨ ꯅꯣꯛꯂꯛꯂꯦ꯫ ꯊꯝꯕꯥꯜꯅ, "ꯑꯁ, ꯀꯔꯤꯅꯣꯃꯤ ꯏꯇꯥ ꯂꯩꯁꯥ, ꯅꯪꯅ ꯑꯩꯉꯣꯟꯗ ꯄꯪꯅꯣꯛꯇ ꯅꯣꯛꯁꯤꯜꯂꯦ꯫ ꯍ, ꯁꯛ ꯊꯤꯔꯤꯁꯤꯕꯨꯗꯤ ꯃꯁꯥꯒꯤꯅꯤ ꯏꯇꯥ, ꯏꯇꯥ ꯍꯣꯏꯗꯧꯅꯅꯦ ꯐꯖꯕꯒ ꯉꯝꯗ꯭ꯔꯦ, ꯐꯪꯖꯗ꯭ꯔꯦ ꯐꯖꯕ꯫ ꯑꯩꯁꯨꯅꯦ ꯏꯇꯥ ꯍꯣꯏꯗꯧꯅ ꯁꯛꯀꯁꯦ ꯌꯥꯝ ꯐꯖꯅꯤꯡꯉꯤ, ꯑꯗꯨꯕꯨꯅꯦ ꯐꯪꯗꯕ ꯌꯥꯗꯕꯒꯤ ꯋꯥꯅꯤ꯫ ꯏꯀꯥꯏ, ꯑꯗꯨꯃꯥꯏ ꯍꯥꯏꯔꯛꯀꯅꯨ꯫" "ꯍꯣ, ꯍꯣ, ꯍꯣꯏ, ꯍꯣꯏ, ꯍꯥꯏꯔꯔꯣꯏ꯫ ꯑꯩꯅꯦ ꯍꯥꯏꯅꯗꯤ ꯍꯥꯏꯖꯔꯔꯣꯏꯀꯣ꯫ ꯑꯁꯨꯝ ꯅꯣꯛꯅꯤꯡꯂꯨꯕꯒꯤ ꯍꯥꯏꯔꯤꯕꯅꯤ ꯑꯩꯒꯤ ꯋꯥꯗꯣ꯫" "ꯑꯗꯨ ꯑꯣꯏꯔꯁꯨ ꯏꯀꯥꯏꯃꯤ ꯅꯪꯕꯨ ꯏꯇꯥ꯫" "ꯍꯣꯏꯁꯦ, ꯍꯣꯏꯁꯦ, ꯌꯥꯔꯦ꯫ ꯐꯠ ꯂꯥꯎꯅꯅꯦ ꯆꯠꯊꯣꯛꯂꯨꯔꯁꯤ꯫ ꯅꯪꯒꯤ ꯅꯨꯄꯥ ꯎꯅꯕ ꯊꯦꯡꯅꯕ ꯍꯥꯏꯕꯗꯣ ꯀꯨꯏꯅ ꯂꯩꯔꯒ ꯋꯥꯔꯤ ꯁꯥꯕꯗꯤ ꯌꯥꯔꯣꯏ꯫ ꯑꯩꯒꯤ ꯏꯃꯥꯅ ꯆꯠꯊꯣꯛꯄꯁꯦ ꯆꯩꯒꯜꯂꯦꯕ ꯌꯥꯝꯅ꯫" ꯊꯝꯕꯥꯜꯅ, "ꯀꯨꯏꯔꯣꯏ, ꯀꯨꯏꯔꯣꯏ ꯏꯇꯥ, ꯀꯔꯤꯃꯠꯇ ꯀꯨꯏꯔꯣꯏ꯫ ꯀꯩꯁꯨꯝ ꯐꯥꯎꯕꯅꯦ ꯀꯔꯤꯝꯇ ꯀꯨꯏꯔꯣꯏꯀꯣ꯫" "ꯍꯣꯏ, ꯍꯣꯏ, ꯑꯗꯨꯗꯤꯅꯦ ꯆꯠꯊꯣꯛꯂꯔꯁꯤ꯫ ꯑꯩꯁꯨ ꯐꯅꯦꯛ ꯑꯃꯇꯪ ꯍꯣꯡꯗꯣꯛꯂꯛꯈꯤꯒꯦ ꯐꯠ ꯂꯥꯎꯅ꯫" "ꯍꯣ ꯍꯣꯏ, ꯍꯣꯡꯂꯣ, ꯍꯣꯡꯂꯣ꯫ ꯏꯇꯥꯗꯤ ꯍꯣꯡꯂꯕꯁꯨ ꯍꯣꯡꯗ꯭ꯔꯕꯁꯨ ꯑꯗꯨꯝ ꯏꯐꯗ ꯐꯖꯔꯒ ꯂꯩꯔꯕꯁꯤꯕꯨ꯫ ꯏꯁ, ꯏꯁ, ꯅꯪꯁꯤꯃ ꯆꯠꯂꯣ, ꯍꯣꯡꯂꯨꯔꯣ꯫" ꯂꯩꯁꯥꯗꯣ ꯍꯧꯒꯠꯈꯤꯗꯨꯅ ꯐꯅꯦꯛ ꯑꯅꯥꯟꯕ ꯑꯃ ꯍꯣꯡꯗꯣꯛꯂꯔꯒ ꯊꯣꯛꯂꯛꯂꯦ꯫ ꯑꯗꯨꯒ ꯃꯗꯨꯒꯤ ꯃꯇꯨꯡꯗ ꯃꯇꯥ ꯊꯝꯕꯥꯜ ꯑꯃꯗꯤ ꯂꯩꯁꯥ ꯃꯈꯣꯏ ꯑꯅꯤꯗꯣ ꯈꯨꯟꯒꯤ ꯃꯇꯥꯏ ꯂꯝꯕꯤ ꯑꯗꯣꯝꯗ ꯅꯨꯄꯥ ꯎꯅꯕ ꯄꯨꯟꯅ ꯊꯣꯛꯃꯤꯟꯅꯔꯦ꯫ ꯊꯣꯔꯛꯄꯒꯤ ꯂꯝꯕꯤ ꯑꯗꯨꯗꯅꯤ ꯅꯨꯄꯥ ꯄꯥꯈꯪ ꯊꯦꯡꯅ ꯊꯦꯡꯅꯔꯛꯄꯁꯤꯡ ꯑꯗꯨꯅ ꯂꯩꯁꯥꯕꯨ ꯎꯕꯗ ꯂꯛꯅꯔꯛꯂꯝꯃꯤ꯫ ꯅꯨꯡꯁꯤ ꯄꯥꯝꯃꯤ ꯍꯥꯏꯅꯁꯨ ꯀꯌꯥꯔꯛ ꯐꯣꯡꯗꯣꯛꯂꯝꯃꯤ꯫ ꯂꯩꯁꯥꯗ ꯇꯧꯔꯛꯂꯤꯕ ꯃꯇꯧ ꯑꯗꯨ ꯎꯕꯗ ꯊꯝꯕꯥꯜꯗꯤ ꯑꯉꯛꯄ ꯑꯃꯗꯤ ꯀꯛꯂꯛꯄ ꯑꯃ ꯈꯖꯤꯛ ꯄꯣꯛꯂꯝꯃꯤ꯫ ꯑꯗꯨꯕꯨ ꯃꯍꯥꯛ ꯊꯣꯏꯅ ꯍꯦꯟꯅꯗꯤ ꯈꯟꯖꯤꯜꯂꯝꯗꯦ꯫ ꯊꯝꯕꯥꯜꯅ, "ꯑꯁ, ꯏꯇꯥ, ꯅꯪꯁꯦ ꯅꯨꯄꯥ ꯃꯌꯥꯝꯅ ꯄꯥꯝꯕꯗꯤ ꯌꯥꯝꯅ ꯄꯥꯝꯅꯕ ꯖꯥꯠꯅꯤꯀꯣ꯫ ꯅꯪ ꯍꯦꯛ ꯎꯕꯗ ꯅꯨꯄꯥ ꯃꯌꯥꯝꯁꯤꯅ ꯉꯥꯎꯅꯔꯤꯕꯁꯤ ꯂꯣꯏꯔꯦ꯫ ꯑꯁ, ꯅꯪꯒꯤ ꯅꯁꯛꯁꯦ ꯐꯕꯗꯤ ꯐꯖꯖꯥꯠꯅꯤꯀꯣ ꯏꯇꯥ꯫" "ꯍꯣ, ꯈꯪꯗꯦꯗ ꯏꯇꯥ ꯊꯝꯕꯥꯜ, ꯁꯛ ꯐꯖꯔꯨꯕꯁꯦ ꯋꯥꯏꯌꯦ, ꯋꯥꯏ ꯍꯥꯏꯗꯨꯅꯤ꯫ ꯑꯩꯗꯤꯅꯦ ꯍꯧꯖꯤꯛꯁꯦ ꯌꯥꯝ ꯋꯥꯔꯦ꯫ ꯁꯤꯒꯦꯕꯨ ꯇꯧꯋꯦ ꯍꯥꯏꯕ ꯅꯪꯕꯣ꯫" "ꯍꯣ ꯍꯣꯏ, ꯏꯇꯥ, ꯏꯇꯥꯗꯤ ꯐꯖꯕꯤꯅꯤ꯫ ꯐꯖꯕꯤ ꯂꯝꯕꯥ ꯂꯩꯇꯅ ꯐꯖꯕꯤ꯫" "ꯍꯣꯏ, ꯑꯗꯨ ꯆꯨꯝꯃꯤ, ꯏꯇꯥ ꯑꯗꯨꯃꯛꯅꯤ꯫" ꯋꯥꯔꯤ ꯁꯥꯟꯅ ꯁꯥꯟꯅ ꯅꯣꯛꯃꯤꯟꯅꯗꯨꯅ ꯃꯇꯥ ꯑꯅꯤꯗꯣ ꯂꯥꯛꯃꯤꯟꯅꯕꯅ ꯍꯥꯏꯅꯈꯤꯕ ꯃꯐꯝꯗꯣ ꯌꯧꯔꯦ꯫ ꯊꯝꯕꯥꯜꯒ ꯈꯪꯅꯖꯕ ꯅꯨꯄꯥ ꯁꯥꯃꯨ ꯃꯥꯁꯨ ꯂꯥꯛꯇꯨꯅ ꯂꯩꯔꯝꯂꯦ꯫ ꯊꯝꯕꯥꯜꯅ, "ꯇꯥ ꯁꯥꯃꯨ, ꯀꯌꯥꯝ ꯀꯨꯏꯔꯒꯦ ꯂꯥꯛꯄ?" ꯁꯥꯃꯨꯅ, "ꯀꯨꯏꯗ꯭ꯔꯤꯗ, ꯂꯥꯛꯄꯗ ꯉꯥꯏꯔꯤꯌꯦ꯫" "ꯑꯣ꯫" ꯁꯥꯃꯨꯗꯣ ꯂꯩꯁꯥꯗ ꯌꯦꯡꯂꯛꯂꯦ꯫ ꯁꯥꯃꯨ ꯂꯩꯁꯥ ꯎꯕꯗ ꯊꯝꯕꯥꯜꯒ ꯄꯨꯡꯀꯥꯎ ꯀꯥꯎꯅ ꯂꯣꯏꯅ ꯍꯦꯛ ꯀꯥꯎꯕꯒꯨꯝ ꯇꯧꯈ꯭ꯔꯦ꯫ ꯌꯥꯝ ꯀꯥ ꯍꯦꯟꯅ ꯃꯨꯟꯅ ꯌꯦꯡꯂꯛꯏ꯫ ꯂꯩꯁꯥꯗꯤ ꯁꯥꯃꯨꯅ ꯃꯉꯣꯟꯗ ꯌꯥꯝ ꯃꯨꯟꯅ ꯌꯦꯡꯂꯛꯄꯗꯨꯗ ꯅꯣꯛꯐꯦꯠ ꯅꯣꯛꯐꯦꯠ ꯃꯣꯃꯣꯟ ꯃꯣꯃꯣꯟ ꯇꯧꯔꯒ ꯂꯩ꯫ ꯁꯥꯃꯨꯅ ꯇꯞꯂꯤ ꯇꯞꯂꯤ, "ꯊꯝꯕꯥꯜ, ꯃꯥꯗꯤ ꯀꯅꯥꯅꯣ?" ꯊꯝꯕꯥꯜꯅ ꯇꯞꯂꯤ ꯇꯞꯂꯤ ꯑꯗꯨꯃꯛ ꯈꯨꯝꯃꯤ, "ꯇꯥ ꯁꯥꯃꯨ, ꯃꯥꯕꯨꯔꯣ? ꯑꯇꯩ ꯀꯅꯥ ꯅꯠꯇꯤꯌꯦ, ꯑꯩꯒꯤ ꯏꯇꯥ ꯅꯨꯡꯁꯤꯕꯤꯅꯤ꯫" "ꯑꯣ, ꯅꯪꯒꯤ ꯅꯇꯥꯁꯦ ꯃꯁꯛ ꯌꯥꯝ ꯐꯖꯩ, ꯅꯨꯡꯁꯤꯌꯦ꯫" ꯊꯝꯕꯥꯜꯗꯣ ꯁꯥꯃꯨꯒꯤ ꯋꯥꯍꯩꯗꯨꯗ ꯃꯄꯨꯛꯅꯤꯡꯗ ꯅꯨꯡꯉꯥꯏꯇꯕ ꯑꯃ ꯐꯥꯎꯔꯛꯂꯦ꯫ ꯑꯗꯨꯕꯨ ꯂꯧꯁꯤꯜꯂꯒ, "ꯐꯖꯕꯅꯤ꯫" "ꯏꯆꯟ, ꯏꯆꯟꯒꯤ ꯃꯤꯡꯗꯤ ꯀꯔꯤ ꯀꯧꯕꯒꯦ?" ꯂꯩꯁꯥꯅ ꯇꯞꯂꯤ ꯇꯞꯂꯤ, "ꯑꯩꯒꯤ ꯃꯤꯡ ꯂꯩꯁꯥ, ꯂꯩꯁꯥ ꯍꯥꯏꯅ ꯀꯧꯖꯩ꯫" "ꯑꯣ, ꯑꯩꯒꯤꯅ ꯁꯥꯃꯨ ꯀꯧꯏ꯫" "ꯑꯣ꯫" ꯊꯝꯕꯥꯜꯅ, "ꯇꯥ ꯁꯥꯃꯨ, ꯑꯩꯈꯣꯏ ꯑꯅꯤ ꯑꯁꯥꯏꯐꯥꯎ ꯃꯇꯦꯛ ꯑꯃ ꯆꯠꯊꯣꯛꯂꯒ ꯋꯥꯔꯤ ꯁꯥꯁꯤꯔꯥ?" ꯁꯥꯃꯨꯗꯣ ꯇꯁꯦꯡꯅ ꯇꯜꯂꯤ꯫ ꯁꯦꯡꯅ ꯍꯥꯏꯔꯕꯗ ꯁꯥꯃꯨ ꯂꯩꯁꯥꯕꯨ ꯎꯕꯗ ꯌꯥꯝꯅ ꯄꯥꯝꯕ ꯍꯥꯏꯗꯣ ꯑꯣꯏꯈ꯭ꯔꯦ꯫ ꯊꯝꯕꯥꯜꯕꯨ ꯀꯥꯎꯊꯣꯛꯂꯦ ꯍꯥꯏꯅ ꯍꯥꯏꯕ ꯌꯥꯏ꯫ ꯊꯝꯕꯥꯜꯒ ꯂꯩꯁꯥꯒ ꯃꯈꯣꯏ ꯑꯅꯤ ꯑꯁꯦ ꯌꯦꯡꯅꯕꯗ ꯊꯝꯕꯥꯜꯗꯤ ꯑꯥ ꯇꯥꯅ ꯂꯩꯍꯧꯔꯦ꯫ ꯂꯩꯁꯥꯗꯤ ꯃꯁꯛ ꯃꯇꯧ ꯑꯗꯨꯛꯀꯤ ꯃꯇꯤꯛ ꯐꯖꯩ꯫ ꯑꯗꯨꯕꯨ ꯊꯝꯕꯥꯜꯁꯨ ꯃꯁꯛꯇꯤ ꯃꯨꯔꯥꯁꯤ ꯂꯩꯔꯒ ꯅꯨꯡꯁꯤꯕ ꯌꯥꯝꯅ ꯄꯣꯛꯂꯤ ꯄꯣꯠꯅꯤ꯫ ꯑꯗꯨꯕꯨ ꯂꯩꯁꯥꯅ ꯐꯖꯕ ꯑꯃ ꯌꯥꯎꯔꯒ ꯍꯦꯟꯕꯒꯤ ꯋꯥꯅꯤ꯫ ꯁꯥꯃꯨꯅ, "ꯊꯝꯕꯥꯜ, ꯋꯥꯔꯤꯗꯣ ꯑꯩꯈꯣꯏ ꯑꯣꯏꯅ ꯄꯨꯂꯞ ꯁꯥꯔꯁꯤ ꯑꯗꯨꯝ꯫ ꯀꯔꯤꯅꯣ, ꯅꯪꯒꯤ ꯅꯃꯥꯟꯅꯕꯤꯁꯤ ꯅꯨꯡꯉꯥꯏꯔꯣꯏꯌꯦ ꯃꯊꯟꯇ ꯂꯩꯍꯧꯕ꯫" ꯂꯩꯁꯥꯅ ꯅꯣꯛꯃꯤ ꯅꯣꯛꯃꯤ ꯇꯧꯔꯒ, "ꯇꯥ ꯁꯥꯃꯨ, ꯌꯥꯅꯤꯌꯦ, ꯑꯩꯒꯤꯕꯨꯗꯤ ꯀꯩꯁꯨꯝꯇ ꯇꯧꯔꯣꯏꯌꯦ꯫ ꯆꯠꯂꯣ, ꯏꯇꯥ ꯊꯝꯕꯥꯜꯒ ꯅꯈꯣꯏ ꯑꯅꯤ ꯉꯥꯏꯍꯥꯛ ꯋꯥꯔꯤ ꯇꯧꯔꯨꯔꯣ꯫" "ꯌꯥꯅꯤꯗ ꯂꯩꯁꯥ, ꯀꯩꯁꯨ ꯑꯔꯨꯕ ꯋꯥ ꯍꯥꯏꯅꯒꯗꯕ ꯂꯩꯇꯦꯗ꯫" ꯊꯝꯕꯥꯜꯗꯣ ꯁꯥꯃꯨꯒꯤ ꯃꯇꯧ ꯑꯗꯨꯗ ꯅꯨꯡꯉꯥꯏꯇ꯭ꯔꯦ꯫ ꯑꯗꯨꯅ, "ꯀꯩꯅꯣ ꯇꯥ ꯁꯥꯃꯨ, ꯅꯪꯅ ꯇꯧꯔꯤꯁꯤꯕꯣ?" "ꯑꯁ, ꯀꯔꯤ ꯇꯧꯔꯒꯦ ꯊꯝꯕꯥꯜ? ꯅꯪꯁꯤꯃ ꯏꯊꯣꯛ ꯍꯩꯅꯈꯤꯗ꯭ꯔꯦ ꯑꯋꯣꯏꯕ꯫ ꯅꯪꯀꯣ꯫" "ꯇꯥ ꯁꯥꯃꯨ, ꯑꯗꯥꯏꯅ ꯍꯥꯏꯕꯤꯅꯨ ꯏꯇꯥꯗ꯫ ꯑꯩꯒꯤ ꯏꯇꯥ ꯊꯝꯕꯥꯜꯁꯦ ꯇꯥ ꯁꯥꯃꯨ ꯅꯪꯒ ꯎꯅꯅꯤ, ꯋꯥꯔꯤ ꯁꯥꯟꯅꯒꯅꯤ ꯍꯥꯏꯗꯅ ꯌꯥꯝ ꯍꯔꯥꯎꯅ ꯂꯥꯛꯆꯈꯤꯕꯅꯤ꯫ ꯑꯗꯨꯃꯥꯏꯅ ꯇꯧꯕꯤꯒꯅꯨ꯫" ꯁꯥꯃꯨꯗꯣ ꯅꯣꯛꯂꯒ, "ꯇꯧꯗꯦꯗ, ꯇꯧꯗꯦꯗ, ꯀꯩꯁꯨꯝ ꯇꯧꯗꯦ꯫ ꯑꯗꯣ ꯂꯩꯁꯥ꯫" "ꯀꯩ ꯍꯥꯏꯒꯦ ꯇꯥ ꯁꯥꯃꯨ?" "ꯑꯩ ꯋꯥ ꯑꯃꯇ ꯍꯪꯒꯦꯅ꯫" "ꯍꯦꯛꯇ ꯍꯥꯏꯌꯨ ꯀꯩꯅꯣ꯫" "ꯏꯆꯜꯕꯨ ꯈꯪꯅꯕ ꯅꯨꯄꯥꯒ ꯂꯩꯕ꯭ꯔꯣ? ꯂꯩꯔꯝꯒꯗꯕꯗꯤ ꯃꯥꯜꯂꯦ꯫ ꯃꯁꯛꯁꯦ ꯐꯖꯃꯜꯂꯦꯕ ꯅꯪꯁꯦ꯫" ꯂꯩꯁꯥꯗꯨ ꯅꯣꯛꯂꯛꯇꯨꯅ, "ꯑꯁ, ꯇꯥ ꯁꯥꯃꯨ, ꯀꯗꯥꯏꯗꯒꯤ ꯋꯥꯔꯤꯅꯣꯗ? ꯑꯩ ꯅꯨꯄꯥꯒ ꯑꯃꯠꯇ ꯈꯪꯅꯗꯦ, ꯀꯣꯏꯗꯦꯀꯣ꯫ ꯑꯩꯗꯤ ꯅꯨꯄꯥ ꯀꯣꯏꯗꯤꯌꯦ꯫" "ꯍꯥ? ꯑꯣ, ꯀꯣꯏꯗꯦꯕ?" "ꯍꯣꯏ꯫" ꯂꯩꯁꯥ ꯑꯃꯗꯤ ꯁꯥꯃꯨ ꯃꯈꯣꯏ ꯑꯅꯤꯒꯤ ꯋꯥꯔꯤꯗꯨ ꯇꯥꯕꯗ ꯊꯝꯕꯥꯜ ꯃꯥꯗꯤ ꯁꯥꯎꯅꯤꯡꯕ ꯑꯃꯗꯤ ꯀꯂꯛ ꯈꯝꯕꯟꯕ ꯑꯃ ꯄꯣꯛꯂꯦ ꯃꯁꯥ ꯑꯗꯨꯗ꯫ ꯑꯗꯨꯅ ꯍꯥꯏꯔꯛꯂꯦ, "ꯇꯥ ꯁꯥꯃꯨ, ꯀꯩꯅꯣ ꯅꯪꯅ ꯇꯧꯔꯤꯁꯦ? ꯅꯪ ꯑꯩꯒ ꯎꯅꯅꯤ, ꯋꯥꯔꯤ ꯁꯥꯟꯅꯅꯤ, ꯑꯩꯈꯣꯏ ꯑꯅꯤ ꯍꯥꯏꯅꯔꯒ ꯀꯔꯤꯅꯣ ꯅꯪꯅ ꯇꯧꯔꯤꯕꯁꯤꯕꯣ?" "ꯍꯩꯃꯥ, ꯀꯔꯤ ꯇꯧꯔꯒꯦ ꯑꯩꯅ ꯊꯝꯕꯥꯜ?" ꯊꯝꯕꯥꯜꯗꯣ ꯀꯞꯂꯛꯀꯗꯧꯔꯦ꯫ ꯀꯞꯅꯤꯡꯕ ꯈꯣꯟꯖꯦꯜꯗ ꯍꯥꯏꯔꯛꯂꯦ, "ꯅꯪꯅ ꯑꯩꯉꯣꯟꯗ ꯀꯔꯤꯅꯣ ꯑꯃ ꯍꯥꯏꯅꯤ, ꯑꯗꯨꯒꯤ ꯋꯥꯔꯤ ꯁꯥꯟꯅꯁꯦ ꯍꯥꯏꯅ ꯀꯧꯔꯒ ꯅꯪꯅ ꯇꯧꯔꯤ ꯃꯑꯣꯡꯁꯦ, ꯃꯁꯤ ꯀꯔꯤꯅꯣ ꯍꯥꯏꯕ?" ꯂꯩꯁꯥꯗꯣ ꯃꯥꯒꯤ ꯃꯇꯥ ꯊꯝꯕꯥꯜꯒꯤ ꯃꯑꯣꯡ ꯃꯇꯧ ꯑꯗꯨꯕꯨ ꯎꯔꯒ ꯅꯣꯛꯐꯦꯠ ꯅꯣꯛꯐꯦꯠ ꯇꯧꯔꯤ꯫ ꯃꯕꯨꯛ ꯃꯅꯨꯡꯗ ꯁꯣꯟꯖꯩ, ꯅꯥꯄꯜ ꯑꯃꯒ ꯂꯣꯏꯅꯅ꯫ ꯃꯥꯒꯤ ꯅꯨꯄꯥ ꯑꯁꯤꯁꯨ ꯑꯩ ꯎꯕꯗ ꯄꯥꯝꯈ꯭ꯔ ꯃꯥꯜꯂꯦ ꯇꯧꯔꯤꯁꯦ꯫ ꯑꯗꯨꯒꯤ ꯏꯇꯥ ꯊꯝꯕꯥꯜꯁꯦ ꯃꯥ ꯃꯊꯃꯣꯏꯁꯦ ꯄ꯭ꯔꯣꯛ ꯄ꯭ꯔꯣꯛ ꯍꯦꯛ ꯆꯥꯛꯂꯦ ꯇꯧꯔꯤꯁꯦ꯫ ꯀꯔꯤꯅꯣꯃꯤ ꯇꯧꯔꯤꯁꯤꯕꯣ? ꯑꯎꯕ ꯅꯨꯄꯥ ꯈꯨꯗꯤꯡꯃꯛꯅ ꯑꯩꯕꯨ ꯍꯦꯛꯇ ꯄꯥꯝꯃꯤꯁꯤꯕꯣ? ꯀꯔꯤꯅꯣꯃꯤ ꯃꯁꯤꯕꯣ? ꯀꯔꯤ ꯀꯧꯕꯒꯦ? ꯁꯤꯔꯦꯗ ꯑꯩꯗꯤ꯫ ꯐꯅꯕꯨ ꯅꯨꯡꯉꯥꯏꯔꯤ ꯁꯨꯃꯥꯏꯅ ꯇꯧꯕꯁꯦ ꯑꯩꯗꯤ꯫ ꯏꯇꯥ ꯊꯝꯕꯥꯜꯁꯦ ꯃꯊꯟꯇ ꯀꯞꯀꯦꯕꯨ ꯇꯧꯔꯤꯃꯤ ꯇꯧꯔꯤꯁꯦ꯫ ꯂꯩꯁꯥꯗꯣ ꯃꯊꯟꯇ ꯃꯕꯨꯛꯇ ꯃꯗꯣꯝ ꯈꯟꯖꯔꯒ ꯃꯣꯃꯣꯟ ꯃꯣꯃꯣꯟ ꯅꯣꯛꯂꯛꯂꯝꯃꯤ꯫ ꯊꯝꯕꯥꯜꯗꯤ ꯁꯥꯎꯅꯤꯡꯕ ꯄꯦꯟꯗꯕ ꯑꯅꯤꯁꯦ ꯄꯨꯟꯁꯤꯜꯂꯛꯇꯨꯅ ꯀꯞꯅꯤꯡꯕꯅ ꯍꯦꯜꯂꯛꯂꯦ ꯃꯁꯥꯗꯣ꯫ ꯑꯗꯨꯒ ꯁꯥꯃꯨ ꯃꯥꯗꯤ ꯂꯩꯁꯥ ꯎꯕꯗ ꯉꯥꯎꯈꯤꯗꯨꯅ ꯑꯗꯨꯃꯛ ꯂꯩꯁꯥꯗ ꯃꯤꯠꯌꯦꯡ ꯊꯝꯂꯒ ꯑꯣꯏꯅ ꯂꯩꯔꯛꯂꯦ꯫ ꯋꯥꯔꯤꯁꯨ ꯍꯦꯛꯇ ꯍꯧꯖꯤꯟ ꯍꯧꯖꯤꯟ ꯁꯥꯔꯛꯂꯝꯃꯤ꯫ ꯁꯥꯃꯨꯅ, "ꯑꯁ, ꯀꯔꯤꯅꯣ ꯊꯝꯕꯥꯜ, ꯅꯪꯒꯤ ꯅꯇꯧꯁꯤꯕꯣ? ꯑꯁ, ꯑꯩ ꯇꯟꯕ ꯑꯃ ꯌꯥꯎꯁꯜꯂꯛꯑꯦꯀꯣ꯫ ꯅꯃꯥꯟꯅꯕꯤꯁꯤꯒꯤ ꯃꯃꯥꯡꯁꯤꯗ ꯀꯔꯤꯅꯣ ꯅꯪꯅ ꯇꯧꯔꯛꯏꯁꯤꯕꯣ?" ꯊꯝꯕꯥꯜꯗꯣ ꯁꯥꯎꯅꯤꯡꯂꯛꯂꯤ꯫ ꯑꯗꯨꯅ, "ꯑꯩ ꯀꯔꯤꯝꯇ ꯈꯪꯗꯦ꯫ ꯂꯥꯎ, ꯋꯥ ꯑꯃ ꯍꯥꯏꯅꯤꯅ ꯍꯥꯏꯕꯗꯣ ꯍꯥꯏꯔꯣ, ꯍꯧꯖꯤꯛꯃꯛ ꯍꯥꯏꯔꯣ꯫" "ꯊꯝꯕꯥꯜ, ꯅꯪ ꯇꯧꯔꯤꯁꯤ ꯀꯩꯅꯣ?" ꯊꯝꯕꯥꯜꯒ ꯁꯥꯃꯨꯒ ꯃꯈꯣꯏ ꯑꯅꯤꯒꯤ ꯃꯇꯧ ꯑꯗꯨꯗ ꯂꯩꯁꯥꯗꯤ ꯑꯗꯨꯃꯛ ꯌꯦꯡꯂꯒ ꯅꯣꯛꯂꯒ ꯂꯩꯔꯦ꯫ ꯁꯥꯃꯨꯁꯨ ꯁꯥꯎꯒꯠꯂꯛꯂꯕꯅꯤ꯫ "ꯍꯥꯏꯌꯨ, ꯍꯧꯖꯤꯛꯃꯛ ꯍꯥꯏꯌꯨ꯫ ꯍꯥꯏꯌꯣꯕ, ꯋꯥ ꯑꯃ ꯍꯥꯏꯅꯤ ꯍꯥꯏꯕꯗꯣ ꯍꯥꯏꯒꯗꯕꯅꯤ꯫ ꯂꯥꯛꯑꯣ, ꯆꯠꯊꯣꯛꯂꯒ ꯋꯥꯔꯤ ꯁꯥꯁꯦ ꯑꯩꯈꯣꯏ ꯑꯅꯤ꯫" "ꯊꯝꯕꯥꯜ, ꯅꯪꯒꯤ ꯅꯇꯧꯁꯤꯗꯤ ꯑꯩ ꯁꯥꯎꯅꯤꯡꯂꯦ꯫ ꯌꯥꯗ꯭ꯔꯦ ꯁꯤꯗꯤ꯫" "ꯀꯔꯤꯒꯤ ꯁꯥꯎꯅꯤꯡꯕꯅꯣ? ꯌꯥꯔꯣꯏ, ꯍꯥꯏꯔꯣ ꯂꯥꯛꯑꯣ꯫" ꯁꯥꯃꯨꯗꯣ ꯍꯟꯗꯛꯃꯨꯛꯇꯤ ꯑꯁꯥꯎꯕ ꯈꯣꯟꯐꯝꯗ, "ꯑꯩꯅ ꯍꯥꯏꯕꯗꯣ ꯑꯇꯩ ꯅꯠꯇꯦ꯫ ꯑꯩꯈꯣꯏ ꯑꯅꯤ ꯇꯣꯛꯅꯔꯁꯤ, ꯑꯩꯈꯣꯏ ꯑꯅꯤ ꯂꯥꯞꯅꯔꯁꯤ꯫ ꯃꯁꯤ ꯍꯥꯏꯒꯦ ꯍꯥꯏꯗꯅ ꯇꯧꯕꯅꯤ꯫ ꯅꯪꯒꯤ ꯅꯇꯧꯁꯤꯗꯤ ꯑꯩ ꯌꯥꯝ ꯍꯩꯅꯔꯛꯇ꯭ꯔꯦ꯫ ꯅꯪꯕꯨꯗꯤ ꯅꯪꯒꯤ ꯅꯇꯥ ꯑꯣꯏꯔꯤꯕ ꯂꯩꯁꯥꯁꯤꯅ ꯁꯥꯊꯤꯅ ꯐꯖꯕ ꯍꯦꯜꯂꯤ, ꯅꯤꯡꯊꯤꯕ ꯍꯦꯜꯂꯤ꯫ ꯃꯁꯛꯁꯨ ꯌꯥꯝꯅ ꯐꯖꯩ꯫ ꯑꯗꯨꯒ ꯏꯪꯁꯨ ꯌꯥꯝꯅ ꯇꯞꯄꯤ꯫ ꯅꯪ ꯀꯣꯏꯗꯣꯏ ꯃꯍꯨꯠ ꯑꯩ ꯃꯥ ꯑꯣꯏꯅ ꯀꯣꯏꯅꯤꯡꯂꯦ, ꯃꯥ ꯑꯣꯏꯅ ꯄꯥꯝꯂꯦ ꯑꯩ꯫" "ꯑꯣ, ꯇꯥ ꯁꯥꯃꯨ꯫" "ꯊꯝꯕꯥꯜ, ꯑꯩꯈꯣꯏ ꯑꯅꯤ ꯉꯁꯤꯗꯒꯤ ꯂꯥꯞꯅꯔꯁꯤ꯫" ꯊꯝꯕꯥꯜꯒ ꯁꯥꯃꯨꯒꯒꯤ ꯃꯇꯧꯗ, "ꯑꯦ, ꯀꯔꯤꯅꯣ, ꯀꯔꯤꯅꯣ ꯅꯣꯏꯅꯤ ꯍꯥꯏꯅꯔꯤ ꯃꯌꯥꯝꯗꯨꯕꯣ? ꯍꯦ, ꯃꯗꯨ ꯐꯠꯇꯦ꯫" ꯊꯝꯕꯥꯜꯗꯤ ꯀꯞꯂꯛꯂꯦ꯫ ꯁꯥꯃꯨꯅ ꯊꯝꯕꯥꯜꯗ ꯑꯣꯟꯁꯤꯜꯂꯛꯂꯗꯨꯅ, "ꯂꯩꯁꯥ, ꯑꯩ ꯅꯪꯒꯤ ꯅꯇꯥꯁꯤ ꯄꯥꯝꯗꯦ꯫ ꯁꯦꯡꯅ ꯑꯩ ꯅꯪꯕꯨ ꯅꯨꯡꯁꯤ꯫ ꯅꯪꯒ ꯈꯪꯅꯕ ꯄꯥꯝꯃꯤ꯫" ꯂꯩꯁꯥꯅ ꯁꯥꯃꯨꯗ ꯑꯣꯟꯁꯤꯜꯂꯒ, "ꯇꯥ ꯁꯥꯃꯨ, ꯀꯔꯤ ꯌꯥꯋꯥ ꯀꯧꯕꯒꯦ ꯇꯥ ꯁꯥꯃꯨꯅ ꯍꯥꯏꯕꯤꯔꯤꯕꯗꯨꯕꯣ? ꯃꯗꯨ ꯌꯥꯔꯣꯏ, ꯃꯗꯨ ꯌꯥꯗꯦ꯫" "ꯀꯔꯤꯒꯤ ꯌꯥꯗ꯭ꯔꯤꯕ?" "ꯇꯥ ꯁꯥꯃꯨ, ꯊꯝꯕꯥꯜꯁꯦ ꯑꯩꯒꯤ ꯏꯃꯥꯟꯅꯕꯤꯅꯤ, ꯑꯩꯒꯤ ꯏꯇꯥ꯫ ꯑꯗꯨꯒꯤꯁꯨ ꯃꯊꯛꯇ ꯇꯥ ꯁꯥꯃꯨꯁꯦ ꯑꯩꯅ ꯄꯥꯝꯗꯦ꯫ ꯂꯤꯁꯥ꯫ ꯄꯥꯈꯪ ꯂꯤꯁꯤꯡ ꯂꯤꯁꯤꯡ ꯀꯌꯥ ꯀꯌꯥꯅꯤ ꯑꯩꯕꯨ ꯂꯨꯝꯂꯤꯕ, ꯑꯩꯕꯨ ꯁꯪꯂꯤꯕ꯫ ꯑꯗꯨ ꯃꯌꯥꯝꯁꯤꯡꯗꯨꯕꯨ ꯃꯤꯠꯆꯤꯅ ꯍꯟꯅ ꯐꯥꯎꯕ ꯌꯦꯡꯂꯝꯗ ꯂꯥꯛꯂꯤꯕꯅꯤ ꯑꯩ꯫ ꯑꯗꯨꯒ ꯇꯖꯣꯞ ꯇꯖꯣꯞ, ꯇꯔꯥꯏ ꯇꯔꯥꯏ, ꯅꯪꯉꯣꯟꯗ ꯍꯦꯛꯇ ꯌꯥꯊꯣꯛꯄ ꯌꯥꯕ ꯅꯠꯇꯦ꯫ ꯑꯩꯒꯤ ꯐꯖꯕꯗ ꯉꯥꯎꯗꯕ ꯅꯨꯄꯥ ꯂꯩꯇꯦ ꯇꯥ ꯁꯥꯃꯨ꯫" ꯁꯥꯃꯨꯅ, "ꯆꯨꯝꯃꯤ, ꯉꯥꯎꯏ꯫ ꯅꯪꯒꯤ ꯐꯖꯕꯗ ꯈꯨꯗꯤꯡꯃꯛ ꯂꯣꯏꯅ ꯉꯥꯎꯏ꯫ ꯑꯩ ꯐꯥꯎꯕ ꯄꯨꯡꯉꯥꯎ ꯉꯥꯎꯔꯦ꯫ ꯊꯝꯕꯥꯜꯒꯤ ꯔꯥꯁꯤ ꯂꯩꯕ ꯃꯥꯏꯊꯣꯡ ꯑꯁꯤ ꯐꯥꯎ ꯀꯥꯎꯊꯣꯛꯄ ꯃꯈꯩ ꯑꯩ ꯉꯥꯎꯔꯦ ꯅꯪꯉꯣꯟꯗ꯫" "ꯇꯥ ꯁꯥꯃꯨ꯫" "ꯑꯗꯣ ꯂꯩꯁꯥ, ꯌꯥꯔꯣ, ꯑꯩꯒꯤ ꯅꯨꯡꯁꯤꯕꯗ ꯌꯥꯕꯤꯔꯣ꯫" "ꯇꯥꯅꯤꯡꯗꯦ ꯇꯥ ꯁꯥꯃꯨ, ꯅꯪꯒꯨꯝꯕ ꯑꯊꯤꯕ ꯃꯤꯑꯣꯏ ꯑꯃꯒ ꯑꯩꯒꯁꯨ ꯔꯥꯁꯥꯕ ꯆꯥꯟꯅꯗꯦ꯫ ꯆꯠꯂꯣ, ꯌꯦꯡꯅꯤꯡꯗꯦ꯫ ꯅꯪꯗꯤ ꯑꯩꯒꯤ ꯏꯇꯥꯁꯤꯒ ꯄꯥꯔꯒ ꯆꯥꯟꯅꯒꯗꯕꯅꯤ, ꯈꯪꯂꯕ꯭ꯔꯥ?" ꯁꯥꯃꯨꯅ ꯁꯥꯎꯅꯤꯡꯅ ꯍꯟꯗꯛꯃꯨꯛꯇꯤ, "ꯁꯛꯍꯦꯟꯕꯤ ꯂꯩꯁꯥ, ꯅꯪ ꯅꯥꯄꯜ ꯇꯧꯃꯜꯂꯤ꯫ ꯅꯪꯒꯤ ꯅꯥꯄꯜꯁꯦ ꯋꯥꯡꯃꯜꯂꯤ, ꯌꯥꯝ ꯋꯥꯡꯃꯜꯂꯤ꯫ ꯅꯣꯡꯃꯗꯤ ꯅꯪ ꯅꯪꯒꯤ ꯅꯥꯄꯟꯗꯨꯅ ꯅꯁꯥꯗ ꯇꯥꯖꯗꯨꯅ ꯅꯟꯂꯒ ꯂꯩꯕ ꯁꯣꯏꯔꯣꯏ꯫ ꯆꯦꯛꯁꯤꯜꯂꯨ, ꯅꯪ ꯆꯦꯛꯁꯤꯜꯂꯨ, ꯁꯛꯍꯦꯟꯕꯤ ꯂꯩꯁꯥ꯫" "ꯑꯣ ꯍꯥ ꯍꯥ ꯌꯣ, ꯅꯣꯛꯇꯨꯝ ꯅꯣꯛꯅꯤꯡꯉꯦ꯫ ꯀꯣꯏꯅꯁꯤ, ꯅꯨꯡꯁꯤꯅꯁꯤ ꯍꯥꯏꯔꯛꯄꯗ ꯌꯥꯗꯕꯗꯨꯒꯤꯔꯣ ꯇꯥ ꯁꯥꯃꯨꯅ ꯑꯩꯉꯣꯟꯗ ꯑꯗꯨꯝꯅ ꯍꯥꯏꯔꯤꯕꯗꯣ? ꯑꯣ, ꯇꯥꯅꯤꯡꯗ꯭ꯔꯦ, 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 ꯆꯠꯂꯣ꯫" "ꯍꯥꯏꯔꯤꯕꯁꯤꯅꯤ, ꯁꯛꯍꯦꯟꯕꯤ ꯂꯩꯁꯥꯕꯤ, ꯅꯪ ꯅꯥꯄꯟ ꯇꯧꯃꯜꯂꯤ꯫ ꯅꯪ ꯅꯣꯡꯃꯗꯤ ꯁꯣꯏꯔꯣꯏ꯫" ꯁꯥꯃꯨꯒꯤ ꯋꯥꯍꯩ ꯍꯥꯏꯔꯝꯗꯨꯅ ꯊꯝꯕꯥꯜꯗ ꯌꯦꯡꯂꯝꯂꯒ ꯆꯠꯈ꯭ꯔꯦ꯫ ꯊꯝꯕꯥꯜꯗꯤ ꯑꯗꯨꯃꯛ ꯅꯨꯡꯉꯥꯏꯇꯅ ꯃꯃꯥꯏꯗꯣ ꯅꯣꯟꯊꯗꯨꯅ ꯀꯞꯂꯒ ꯂꯩꯈ꯭ꯔꯦ꯫ ꯃꯍꯥꯛ ꯁꯥꯊꯤꯅ ꯏꯀꯥꯏꯕꯁꯨ ꯐꯥꯎꯔꯕꯅꯤ꯫ ꯑꯗꯨꯒ ꯂꯩꯁꯥꯗꯤ ꯅꯣꯛꯃꯤ ꯅꯣꯛꯃꯤ ꯇꯧꯔꯒ ꯑꯗꯨꯝ ꯂꯩꯔꯤ꯫ ꯊꯝꯕꯥꯜ ꯑꯃꯗꯤ ꯂꯩꯁꯥ ꯃꯈꯣꯏ ꯑꯅꯤꯗꯣ ꯂꯥꯛꯃꯤꯟꯅꯔꯤ꯫ ꯊꯝꯕꯥꯜ ꯂꯩꯁꯥꯗ ꯁꯥꯎꯅꯤꯡꯕ ꯑꯃꯁꯨ ꯄꯣꯛꯂꯤ ꯃꯊꯟꯇ꯫ "ꯏꯇꯥ, ꯀꯔꯤꯒꯤꯅꯣ ꯅꯪꯅ ꯅꯁꯛꯄꯨ ꯑꯗꯨꯛ ꯌꯥꯝꯅ ꯐꯖꯔꯒ ꯄꯣꯛꯂꯝꯂꯤꯁꯦ? ꯌꯦꯡꯉꯨ, ꯉꯁꯤ ꯅꯪꯒꯤ ꯅꯁꯛ ꯐꯖꯕꯗꯨ ꯎꯕꯗ ꯑꯩꯒꯤ ꯅꯨꯄꯥꯅ ꯉꯥꯎꯈꯤꯗꯨꯅ ꯅꯪꯕꯨ ꯄꯥꯝꯈ꯭ꯔꯦ꯫ ꯑꯗꯨꯒ ꯑꯩꯕꯨꯅ ꯍꯨꯟꯗꯣꯛꯄꯤꯔꯝꯃꯦ꯫ ꯀꯥꯏꯅꯔꯁꯤ ꯍꯥꯏꯅ ꯍꯥꯏꯔꯛꯂꯤ ꯏꯇꯥ꯫" ꯂꯩꯁꯅꯥꯅ, "ꯑꯁ, ꯀꯔꯤ ꯋꯥꯇꯥ ꯀꯧꯕꯒꯦ ꯅꯪꯒꯤꯁꯤꯗꯤ ꯏꯇꯥ ꯊꯝꯕꯥꯜ? ꯑꯁ, ꯇꯥꯅꯤꯡꯗꯦꯀꯣ ꯌꯥꯝꯅ꯫ ꯀꯔꯤꯒꯤꯅꯣ ꯅꯪꯅ ꯑꯗꯨꯃꯥꯏꯅ ꯍꯥꯏꯔꯤꯗꯨꯕꯣ? ꯅꯪꯒꯤ ꯅꯨꯄꯥꯅ ꯑꯩꯕꯨ ꯄꯥꯝꯗꯨꯅ ꯅꯨꯡꯁꯤ ꯀꯩꯍꯧꯔꯛꯂꯕꯁꯨ ꯑꯩꯅ ꯁꯨꯛꯌꯥ ꯌꯥꯗ꯭ꯔꯤꯕꯁꯤꯗꯤ ꯃꯁꯤ ꯃꯉꯥꯏꯔꯦ ꯀꯩꯅꯣ?" "ꯃꯗꯨ ꯑꯣꯏꯔꯕꯁꯨ ꯌꯥꯗꯦ꯫ ꯄꯨꯝꯅꯃꯛ ꯅꯪꯅ ꯊꯣꯛꯍꯟꯕꯅꯤ꯫ ꯅꯪꯅꯦ, ꯅꯪꯅ ꯇꯧꯍꯟꯕ ꯉꯥꯛꯇꯅꯤ꯫" ꯂꯩꯁꯥꯗꯣ ꯁꯥꯎꯅꯤꯡꯂꯛꯂꯤ꯫ ꯑꯗꯨꯅ, "ꯑꯁ, ꯏꯇꯥ ꯊꯝꯕꯥꯜ, ꯅꯪꯒꯤ ꯋꯥꯇꯥꯁꯤꯗꯤ ꯑꯩ ꯇꯞꯅ ꯇꯞꯅ ꯁꯨꯝ ꯁꯥꯎꯅꯤꯡꯂꯛꯀꯗꯧꯔꯦ꯫ ꯅꯪꯅ ꯅꯪꯒꯤ ꯅꯨꯄꯥ ꯋꯥꯔꯛꯄ ꯉꯝꯗ꯭ꯔꯒ ꯑꯩꯉꯣꯟꯗ ꯑꯗꯨꯝ ꯍꯥꯏꯔꯤꯗꯨꯕꯨ ꯀꯔꯤꯒꯤꯅꯣ? ꯅꯠꯇꯦ, ꯅꯪꯒꯤ ꯅꯨꯄꯥꯗꯨꯗ ꯑꯩꯅ ꯅꯨꯡꯁꯤ ꯄꯥꯝꯃꯤ ꯍꯥꯏꯅꯒ ꯍꯥꯏꯈ꯭ꯔꯕ꯭ꯔꯣ?" ꯊꯝꯕꯥꯜꯁꯨ ꯈꯨꯝꯂꯛꯏ, "ꯅꯪꯅ ꯑꯩꯒꯤ ꯅꯨꯄꯥꯗ ꯋꯥꯔꯤ ꯁꯥꯕ ꯍꯧꯖꯤꯟꯕꯗ ꯑꯩꯒꯤ ꯅꯨꯄꯥꯅ ꯅꯪꯉꯣꯟꯗ ꯉꯥꯎꯈꯤꯕꯅꯤ꯫ ꯅꯪꯕꯨ ꯄꯥꯝꯕ ꯅꯨꯡꯁꯤꯕ ꯄꯣꯛꯈꯤꯕꯅꯦ꯫" "ꯑꯦ, ꯍꯦꯔꯥ, ꯅꯪꯒꯤꯁꯤꯗꯤ꯫ ꯑꯗꯨꯗꯤ ꯅꯪꯅ ꯅꯁꯛ ꯊꯤꯖꯕꯒꯤ ꯅꯪ ꯎꯕꯗ ꯅꯪꯒꯤ ꯅꯨꯄꯥꯗꯨꯅ ꯄꯥꯝꯕꯤꯗꯕꯅꯦ꯫ ꯅꯨꯄꯥ ꯍꯥꯏꯁꯤꯗꯤ ꯃꯁꯛ ꯐꯖꯕ ꯅꯨꯄꯤ ꯄꯥꯝꯕ ꯍꯥꯏꯕꯁꯦ ꯍꯧꯅꯁꯥꯅꯤ, ꯍꯧꯅꯁꯥ꯫ ꯃꯁꯦ ꯅꯪꯅ ꯍꯦꯛꯇ ꯊꯤꯡꯂꯨꯕ ꯉꯝꯕ ꯅꯠꯇꯦ꯫ ꯅꯪꯒꯤ ꯅꯁꯛ ꯑꯊꯤꯕꯗꯨꯕꯨ ꯀꯔꯝꯕ ꯀꯅꯥꯒꯤ ꯅꯨꯄꯥꯅ ꯄꯥꯝꯕꯤꯗꯧꯔꯤꯒꯦ? ꯅꯪꯅ ꯇꯧꯖ ꯁꯥꯔꯤꯕꯗꯨꯕꯨ ꯍꯥꯏꯌꯣ, ꯅꯣꯛꯇꯨꯝ ꯅꯣꯛꯅꯤꯡꯉꯤꯅꯦ꯫" "ꯏꯇꯥ ꯂꯩꯁꯥ, ꯅꯪ ꯅꯥꯄꯜ ꯌꯥꯝꯅ ꯇꯧꯃꯜꯂꯤ꯫ ꯅꯪꯒꯤ ꯅꯥꯄꯜꯗꯣ ꯍꯦꯟꯃꯜꯂꯤ꯫ ꯅꯁꯛ ꯈꯔ ꯐꯖꯔꯦ, ꯅꯇꯤꯛ ꯅꯥꯄꯜ ꯑꯗꯨꯛ ꯌꯥꯝꯅ ꯇꯧꯔꯤꯗꯣ, ꯅꯪ ꯁꯣꯏꯗꯅ ꯑꯋꯥꯕ ꯅꯨꯡꯉꯥꯏꯇꯕ ꯇꯥꯒꯅꯤ꯫ ꯋꯥꯇꯣꯟꯅ ꯋꯥꯡꯂꯒ ꯀ꯭ꯋꯥꯛꯅ ꯐꯝꯗꯦꯛꯏ ꯍꯥꯏꯕ ꯑꯃꯁꯨ ꯂꯩꯕꯅꯤ꯫ ꯁꯤ ꯈꯪꯉꯨ, ꯃꯁꯤ ꯅꯤꯡꯁꯤꯡꯉꯨ ꯑꯗꯨꯝ ꯅꯪꯒꯤ ꯄꯨꯟꯁꯤꯗ꯫" "ꯍꯣꯏ ꯏꯕꯦꯝꯃ, ꯇꯥꯅꯤꯡꯗꯤꯌꯦ, ꯇꯥꯖꯅꯤꯡꯗ꯭ꯔꯦ꯫ ꯅꯪꯒꯤꯁꯦ ꯑꯩꯒꯤ ꯐꯖꯕꯁꯤꯗ ꯀꯂꯛꯄꯤꯍꯧꯕ ꯄꯣꯛꯇꯅ ꯇꯧꯔꯤꯗꯣ꯫ ꯅꯋꯥꯅ ꯄꯥꯝꯕꯤꯗ꯭ꯔꯒ ꯅꯪꯗꯤ ꯌꯥꯝ ꯁꯥꯎꯏꯅ꯫ ꯅꯨꯡꯉꯥꯏꯕꯤꯗꯦ ꯅꯪꯒꯤ ꯅꯇꯧꯁꯦ ꯑꯩꯗꯤ꯫" "ꯐꯩ ꯏꯇꯥ, ꯌꯦꯡꯉꯨ ꯅꯪ, ꯅꯪ ꯅꯣꯡꯃꯗꯤ ꯁꯣꯏꯗ꯭ꯔꯕꯅꯤ꯫" "ꯍꯣꯏꯅꯦ, ꯍꯣꯏꯅꯦ, ꯌꯦꯡꯕ ꯇꯥꯔꯦ꯫ ꯑꯗꯨꯒꯅꯦ, ꯉꯁꯤ ꯍꯥꯏꯕ ꯅꯨꯃꯤꯠꯁꯤꯗꯒꯤ ꯅꯪꯒ ꯑꯩꯒ ꯀꯧꯅꯗ꯭ꯔꯦ꯫ ꯏꯇꯥ ꯁꯥꯟꯅꯕꯒꯤ ꯃꯔꯤꯗꯣ ꯇꯠꯅꯔꯦ, ꯊꯗꯠꯅꯔꯕꯅꯦ, ꯃꯁꯤ ꯈꯪꯉꯨ꯫" "ꯐꯔꯦ, ꯑꯩꯁꯨ ꯅꯪꯒ ꯄꯨꯟꯕ ꯌꯥꯝꯅ ꯃꯥꯡꯖꯩ꯫ ꯑꯗꯨꯝ ꯅꯥꯄꯜ ꯇꯧꯕꯤ, ꯄꯣꯡꯊꯣꯛꯄꯤ ꯅꯪ꯫" "ꯍꯣꯏꯅꯦ, ꯑꯩꯁꯨꯅꯦ, ꯑꯊꯤꯕꯤ ꯅꯣꯏꯒꯨꯝꯕꯤ ꯈꯔꯒ ꯄꯨꯜꯂꯒ ꯏꯇꯥ ꯁꯥꯟꯅꯅꯤꯡꯗꯦ ꯑꯩ꯫ ꯑꯩꯒꯤ ꯃꯤꯡꯆꯠ ꯃꯥꯡꯉꯦ, ꯃꯒꯨꯟ ꯍꯟꯊꯩ꯫" "ꯐꯔꯦ, ꯀꯧꯅꯔꯔꯣꯏꯁꯤ ꯉꯁꯤ ꯍꯥꯏꯕ ꯅꯨꯃꯤꯠꯁꯤꯗꯒꯤ꯫" "ꯍꯣꯏ, ꯀꯧꯅꯔꯔꯣꯏꯁꯤ, ꯀꯧꯅꯔꯔꯣꯏꯁꯤ꯫" ꯑꯗꯨꯝꯅ ꯊꯝꯕꯥꯜ ꯑꯃꯗꯤ ꯂꯩꯁꯥ ꯃꯈꯣꯏ ꯑꯅꯤꯗꯣ ꯆꯤꯟꯗ ꯄꯧꯗꯥꯅꯗꯨꯅ ꯈꯠꯅꯕ ꯌꯥꯕ ꯈꯠꯅꯔꯛꯂꯦ꯫ ꯑꯗꯨꯒꯤ ꯃꯇꯨꯡ ꯀꯧꯅꯔꯔꯣꯏꯁꯤ, ꯃꯇꯥ ꯁꯥꯟꯅꯕꯒꯤ ꯃꯔꯤꯗꯨ ꯊꯗꯠꯅꯔꯁꯤ ꯍꯥꯏꯅ ꯍꯥꯏꯅꯔꯒ ꯐꯦꯠ ꯂꯩꯊꯣꯛꯅꯗꯨꯅ ꯂꯥꯛꯅꯔꯦ꯫ ꯊꯝꯕꯥꯜꯅ ꯈꯜꯂꯤ ꯃꯕꯨꯛꯇ, "ꯑꯁꯨꯛ ꯃꯤ ꯎꯁꯤꯠꯇꯕ, ꯅꯁꯛ ꯈꯔ ꯐꯖꯔꯦ ꯍꯥꯏꯗꯅ꯫ ꯍꯦ ꯏꯁꯣꯔ, ꯃꯁꯤꯒꯤ ꯅꯨꯄꯤ ꯅꯥꯄꯜ ꯇꯧꯔꯤꯕ ꯑꯩꯒꯤ ꯏꯇꯥ ꯂꯩꯁꯥꯁꯦ, ꯃꯥꯒꯤ ꯅꯥꯄꯜꯁꯦ ꯑꯃꯨꯛꯇ ꯊꯨꯗꯦꯛꯄꯤꯌꯨ꯫ ꯃꯥꯒꯤ ꯅꯥꯄꯜꯁꯦ ꯑꯃꯨꯛꯇꯗꯤ ꯊꯨꯗꯦꯛꯄꯤꯌꯨꯕ꯫ ꯍꯦ ꯏꯁꯣꯔ, ꯃꯥꯕꯨ ꯑꯃꯨꯛꯇ ꯋꯥꯔꯛꯄꯤꯌꯨ, ꯃꯥꯕꯨ ꯋꯥꯔꯛꯄꯤꯌꯨ꯫" ꯊꯝꯕꯥꯜꯅ ꯑꯁꯨꯝꯅ ꯃꯕꯨꯛꯇ ꯈꯟꯕꯒꯨꯝꯅ ꯂꯩꯁꯥ ꯃꯥꯅꯁꯨ ꯁꯣꯜꯂꯤ, ꯃꯆꯤꯟꯗ ꯁꯥꯎꯅꯤꯡ ꯁꯥꯎꯅꯤꯡꯅ, "ꯆꯃꯣꯠꯅꯕꯤ, ꯂꯨꯋꯥꯎꯕꯤ ꯃꯥꯅꯁꯨ ꯑꯩꯒꯤ ꯐꯖꯕ ꯏꯁꯛꯁꯤꯗ ꯀꯜꯂꯛꯄꯤꯗꯨꯅ ꯇꯧꯖ ꯁꯥꯔꯤꯅꯦ꯫ ꯅꯪꯒꯨꯝꯕꯤ ꯑꯃꯒ ꯏꯇꯥ ꯁꯥꯟꯅꯗ꯭ꯔꯕꯁꯨ ꯌꯥꯏ꯫ ꯑꯩꯒꯤ ꯏꯇꯥ ꯌꯥꯝꯅ ꯂꯩꯌꯦ꯫ ꯃꯋꯥꯅ ꯐꯖꯕꯤ ꯑꯩꯉꯣꯟꯗ ꯏꯔꯥꯡ ꯆꯥꯖꯔꯛꯂꯒ ꯑꯩꯉꯣꯟꯗ ꯃꯥꯅ ꯁꯥꯎꯕꯤꯔꯤꯁꯦ꯫ ꯑꯊꯤꯕꯤ, ꯂꯨꯋꯥꯎꯕꯤ, ꯆꯃꯣꯠꯅꯕꯤꯁꯤꯡꯁꯤꯗꯤ꯫" ꯂꯩꯁꯥ ꯋꯥꯍꯩꯁꯤꯡꯗꯣ ꯍꯥꯏꯅ ꯍꯥꯏꯅ ꯉꯥꯡꯂ ꯉꯥꯡꯂꯗꯨꯅ ꯂꯥꯛꯂꯤ꯫ ꯑꯗꯨꯝꯅ ꯑꯗꯨꯝ ꯅꯨꯃꯤꯠ ꯑꯗꯨꯃꯗꯤ ꯍꯧꯔꯒ ꯊꯝꯕꯥꯜ ꯑꯃꯗꯤ ꯂꯩꯁꯥ ꯃꯈꯣꯏ ꯑꯅꯤꯒꯤ ꯃꯇꯥ ꯁꯥꯟꯅꯕ ꯇꯤꯟꯅꯕꯒꯤ ꯃꯔꯤꯗꯣ ꯇꯠꯈꯤꯔꯝꯃꯤ꯫ ꯑꯗꯨꯒ ꯂꯩꯁꯥ ꯑꯃꯗꯤ ꯃꯥꯒꯤ ꯃꯁꯥꯒꯤ ꯅꯥꯄꯜ ꯑꯁꯦ ꯅꯣꯡꯃ ꯅꯣꯡꯃꯒꯤ ꯊꯥꯛ ꯊꯥꯛ ꯑꯁꯨꯝ ꯋꯥꯡꯈꯠꯂꯝꯃꯤ꯫ ꯃꯥ ꯃꯉꯥꯏꯔꯦ ꯐꯖꯕ, ꯅꯨꯄꯥꯅ ꯄꯥꯝꯕ ꯍꯥꯏꯅ ꯈꯜꯂꯝꯃꯤ꯫ ꯅꯨꯄꯥ ꯀꯌꯥ ꯀꯌꯥꯅ ꯃꯉꯣꯟꯗ ꯅꯨꯡꯁꯤ ꯄꯥꯝꯃꯤ ꯍꯥꯏꯔꯛꯄꯗꯨꯁꯨ ꯃꯍꯥꯛꯅ ꯌꯥꯝ ꯊꯤꯅ ꯊꯤꯅ ꯆꯩꯗꯨꯅ ꯊꯥꯗꯣꯛꯈꯤꯔꯝꯃꯤ꯫ ꯅꯨꯃꯤꯗꯥꯡ ꯋꯥꯏꯒꯤ ꯃꯇꯝ ꯑꯗꯨꯗꯤ ꯂꯩꯁꯥ ꯃꯃꯥ ꯃꯆꯥ ꯃꯈꯣꯏ ꯑꯅꯤꯗꯣ ꯄꯨꯟꯅ ꯄꯨꯈ꯭ꯔꯤ ꯑꯗꯣꯝꯗ ꯏꯁꯤꯡ ꯁꯣꯛꯄ ꯊꯣꯔꯛꯂꯝꯃꯤ꯫ ꯏꯁꯤꯡ ꯁꯣꯛꯂꯨꯔꯒ ꯍꯜꯂꯛꯄꯒꯤ ꯂꯝꯕꯤꯗꯨꯗ ꯅꯨꯄꯥ ꯄꯥꯈꯪ ꯑꯅꯤꯅ ꯂꯝꯕꯤꯗꯨꯗ ꯂꯩꯁꯥꯕꯨ ꯉꯥꯏꯗꯨꯅ ꯂꯩꯔꯝꯃꯤ꯫ ꯃꯗꯨ ꯎꯕꯗ ꯂꯩꯁꯥꯅ ꯃꯃꯥ ꯊꯥꯔꯤꯛꯇ ꯍꯥꯏꯔꯛꯂꯝꯃꯤ, "ꯑꯁ, ꯏꯃꯥ, ꯌꯦꯡꯉꯨ ꯇꯣꯁꯦ꯫ ꯅꯨꯄꯥ ꯑꯃꯅꯤ ꯈꯔꯅ ꯂꯦꯞꯇꯨꯅ ꯂꯩꯔꯤꯕꯁꯦ ꯑꯇꯩꯒꯤ ꯅꯠꯇꯦ, ꯑꯩꯕꯨ ꯉꯥꯏꯔꯤꯕ, ꯑꯩꯕꯨ ꯂꯨꯝꯃꯤꯕ ꯁꯣꯏꯗꯅ ꯑꯣꯏꯔꯝꯒꯅꯤꯌꯦ꯫" ꯊꯥꯔꯤꯛꯅ, "ꯍꯣ, ꯑꯗꯨꯕꯨ ꯀꯩꯗꯧꯔꯒꯦ? ꯉꯥꯏꯅꯤꯡꯂꯒ ꯉꯥꯏꯖꯁꯅꯨ꯫ ꯀꯔꯤꯃꯠꯇ ꯈꯜꯂꯨꯅꯨ, ꯏꯆꯥꯁꯤꯗꯤ ꯏꯃꯥ ꯌꯥꯎꯔꯤ꯫ ꯑꯩꯒꯤ ꯏꯆꯥꯁꯦ ꯃꯁꯛ ꯐꯖꯕꯅꯤꯅ ꯅꯨꯄꯥ ꯃꯌꯥꯝꯅ ꯇꯥꯟꯅꯕꯗꯤ ꯇꯥꯟꯅꯖꯕꯅꯤ ꯀꯩꯅꯣ, ꯇꯥꯟꯅꯖꯁꯅꯨ꯫" "ꯑꯁ, ꯏꯃꯥ, ꯅꯪꯁꯤꯃ꯫" ꯑꯗꯣꯝꯅ ꯃꯃꯥ ꯃꯆꯥ ꯑꯅꯤꯗꯣ ꯋꯥꯔꯤ ꯇꯧ ꯇꯧꯗꯨꯅ ꯂꯥꯛꯄꯗ ꯅꯨꯄꯥ ꯑꯃꯅ, "ꯏꯆꯜ ꯂꯩꯁꯥ, ꯅꯤꯡꯊꯤꯕꯤ ꯅꯪꯕꯨ ꯑꯃꯨꯛꯇ ꯉꯥꯏꯕꯤꯈꯣꯕ꯫" ꯂꯩꯁꯥ ꯇꯞꯅ, "ꯀꯔꯤ ꯂꯩꯔꯦ? ꯀꯔꯤ ꯇꯥꯛꯄꯤꯒꯗꯕꯅꯣ, ꯃꯥꯟꯖ ꯂꯝꯂꯥꯟꯕ ꯅꯪꯕꯣ?" "ꯀꯩꯅꯣ, ꯇꯨ, ꯃꯥꯡꯗ ꯂꯩꯔꯤꯕ ꯑꯩꯒꯤ ꯏꯇꯥꯎꯁꯤꯗ ꯏꯆꯜ ꯂꯩꯁꯥꯕꯨ ꯑꯄꯥꯝ ꯅꯨꯡꯁꯤ ꯄꯣꯛꯂꯛꯄꯁꯦ ꯀꯨꯏꯔꯦ꯫ ꯅꯪꯕꯨꯇ ꯁꯨꯝ ꯁꯣꯜꯂꯒꯇ ꯂꯩꯔꯦ꯫ ꯑꯗꯨꯅ ꯉꯁꯤꯗꯤ ꯏꯆꯜ ꯅꯪꯒꯤ ꯅꯐꯝꯗ ꯑꯄꯥꯝ ꯅꯨꯡꯁꯤꯒꯤ ꯋꯥꯍꯩꯁꯦ ꯐꯣꯡꯂꯒꯦ ꯍꯥꯏꯅ ꯇꯧꯕꯅꯤ꯫" "ꯑꯦ, ꯀꯔꯤ ꯋꯥꯅꯣ ꯇꯥꯛꯄꯤꯔꯤꯕ ꯋꯥꯐꯝꯁꯤꯕꯨ ꯅꯆꯟꯗ?" ꯅꯨꯄꯥ ꯑꯗꯨꯅ, "ꯑꯁꯦꯡꯕꯅꯤ ꯂꯩꯁꯥ, ꯑꯩ ꯅꯪꯕꯨ ꯊꯃꯣꯏ ꯁꯦꯡꯅ ꯅꯨꯡꯁꯤ꯫ ꯅꯪꯒꯤ ꯐꯖꯕ ꯅꯁꯛ ꯅꯇꯧꯗ ꯑꯩ ꯄꯨꯡꯉꯥꯎ ꯉꯥꯎꯔꯦ꯫ ꯄꯥꯈꯪ ꯑꯩꯒꯤ ꯊꯃꯣꯏꯁꯤꯗ ꯅꯨꯡꯖꯥ ꯅꯪꯕꯨ ꯄꯥꯝꯖꯕꯅ ꯂꯣꯏꯔꯦ꯫ ꯑꯁꯦꯡꯕꯅꯤ, ꯑꯩꯈꯣꯏꯒꯤ ꯏꯇꯥꯎꯁꯤꯅ ꯏꯆꯜ ꯅꯪꯇꯕꯨ ꯁꯣꯟꯖꯔꯒꯇ ꯂꯩꯔꯕꯅꯤ꯫ ꯌꯥꯔꯕꯗꯤ ꯅꯪ ꯑꯃꯨꯛꯇ ꯌꯥꯕꯤꯈ꯭ꯔꯣ꯫ ꯅꯪꯒ ꯃꯥꯒ ꯅꯨꯡꯁꯤꯅꯔꯣ꯫" ꯂꯩꯁꯥ ꯍꯟꯗꯛꯃꯨꯛꯇꯤ ꯁꯥꯎꯅꯤꯡꯕ ꯃꯇꯧ ꯎꯠꯂꯛꯇꯨꯅ, ꯏꯕꯨꯡ ꯍꯦꯛꯇ ꯍꯥꯏꯅ ꯃꯤꯡ ꯀꯧꯖꯒꯦ꯫ ꯏꯕꯨꯡ ꯑꯅꯤꯅ ꯅꯆꯟꯗ ꯇꯥꯛꯄꯤꯔꯤꯕ ꯋꯥꯐꯝꯗꯣ ꯅꯆꯟ ꯄꯨꯟꯁꯤꯁꯤꯗ ꯍꯦꯛ ꯂꯩꯔꯤꯕ ꯃꯈꯩꯗꯤ ꯌꯥꯕ ꯉꯝꯖꯔꯔꯣꯏ꯫ ꯃꯔꯝꯗꯤ ꯑꯩꯗꯤ ꯐꯖꯕ ꯅꯨꯄꯥꯒ ꯋꯥꯏꯊꯨꯡꯅꯕ ꯄꯥꯝꯃꯤ꯫ ꯑꯗꯨꯒ ꯅꯈꯣꯏꯗꯤ ꯅꯁꯛꯁꯤꯡꯗꯣ ꯑꯗꯨꯛꯀꯤ ꯃꯇꯤꯛ ꯍꯥꯏꯅꯤꯡꯉꯥꯏ ꯂꯩꯇꯅ ꯊꯤ꯫ ꯑꯗꯨꯅ ꯑꯩꯗꯤ ꯅꯈꯣꯏꯕꯨ ꯄꯥꯝꯗꯦ꯫" "ꯀꯔꯤ ꯑꯋꯥ ꯀꯧꯕꯒꯦ? ꯋꯥꯍꯩ ꯑꯗꯨꯃꯛꯇꯤ ꯍꯥꯏꯃꯟꯗ꯭ꯔꯥ? ꯍꯦꯟꯃꯟꯗ꯭ꯔꯅꯦ ꯁꯛꯍꯦꯟꯕꯤ ꯂꯩꯁꯥ?" "ꯀꯔꯤꯒꯤ ꯍꯦꯟꯃꯟꯕꯅꯣ? ꯋꯥꯠꯂꯤꯕꯅꯤ ꯃꯁꯤ ꯐꯥꯎꯕ꯫ ꯏꯁꯥ ꯏꯁꯥꯒꯤ ꯃꯥꯏꯊꯣꯡꯁꯤꯡꯗꯣ ꯁꯛꯌꯦꯡ ꯃꯤꯡꯁꯦꯜ ꯑꯃꯗ ꯍꯥꯟꯅ ꯃꯨꯟꯅ ꯌꯦꯡꯂꯒ ꯃꯇꯨꯡꯗ ꯋꯥ ꯍꯥꯏꯕꯤꯌꯨ꯫ ꯑꯩꯗꯤ ꯑꯊꯤꯕ ꯑꯃꯒ ꯀꯩꯗꯧꯅꯨꯡꯗ ꯃꯔꯤ ꯊꯝꯖꯔꯣꯏ꯫ ꯊꯥꯒꯠꯆꯔꯤ꯫" ꯍꯥꯏꯔꯒ ꯂꯩꯁꯥꯗꯣ ꯁꯥꯎꯔꯒ ꯄꯩꯊꯣꯛꯂꯒ ꯆꯠꯈ꯭ꯔꯦ꯫ ꯊꯥꯔꯤꯛꯅꯁꯨ ꯑꯁꯨꯝꯅ ꯍꯥꯏꯔꯝꯃꯤ, "ꯏꯕꯨꯡꯉꯣ ꯈꯣꯏ, ꯅꯈꯣꯏꯕꯨ ꯅꯁꯛꯁꯤꯡꯗꯣ ꯊꯤꯔꯕꯗꯤ ꯑꯊꯤꯕ ꯅꯨꯄꯤꯗ ꯍꯥꯏꯌꯨꯅꯦ꯫ ꯑꯊꯤꯕ ꯅꯣꯏꯅ ꯏꯆꯥ ꯐꯖꯕꯤ ꯑꯁꯤ ꯄꯥꯝꯂꯤꯕꯗꯨꯕꯨ ꯀꯔꯥꯏꯗ ꯐꯪꯂꯅꯤ ꯍꯥꯏꯒꯦ? ꯑꯩꯒꯤ ꯏꯆꯥ ꯑꯁꯤꯗꯤꯅꯦ, ꯐꯖꯕꯤ, ꯐꯖꯕꯤ ꯄꯨꯡꯍꯦꯟ ꯍꯦꯟꯕꯤ꯫ ꯑꯗꯨꯅ ꯃꯥꯒꯤ ꯃꯁꯛ ꯃꯇꯧ ꯐꯖꯕ ꯅꯨꯄꯥꯗ ꯅꯠꯇ꯭ꯔꯕꯗꯤ ꯊꯥꯖꯔꯣꯏꯕꯣ꯫" ꯋꯥꯗꯣ ꯍꯥꯏꯔꯝꯂꯒ ꯊꯥꯔꯤꯛꯁꯨ ꯆꯠꯈꯤꯔꯝꯃꯤ꯫ ꯃꯃꯥ ꯃꯆꯥ ꯃꯈꯣꯏ ꯑꯅꯤꯅ ꯆꯠꯈꯤꯕꯗꯨꯕꯨ ꯌꯦꯡꯍꯧꯔꯗꯨꯅ ꯅꯨꯄꯥ ꯑꯅꯤꯗꯨꯅ ꯁꯣꯟꯗꯨꯅ ꯂꯩꯍꯧꯏ꯫ "ꯏꯇꯥꯎ, ꯃꯈꯣꯏ ꯃꯃꯥ ꯃꯆꯥꯁꯤ ꯂꯣꯏꯅꯕ ꯇꯤꯟꯅꯕ ꯌꯥꯔꯣꯏ꯫ ꯑꯁꯨꯛ ꯅꯥꯄꯜ ꯇꯧꯕ ꯃꯣꯏ ꯃꯣꯏꯒꯤ ꯃꯇꯧꯁꯤꯗꯤ ꯌꯥꯔꯣꯏ꯫ ꯏꯁꯣꯔꯁꯨꯅ ꯎꯔꯝꯒꯅꯤ꯫ ꯏꯇꯥꯎ, ꯃꯈꯣꯏ ꯅꯣꯡꯃꯗꯤ ꯁꯣꯏꯗꯅ ꯏꯁꯣꯔꯅ ꯋꯥꯔꯛꯁꯅꯨ꯫ ꯋꯥꯔꯛꯄ ꯁꯣꯏꯗ꯭ꯔꯕꯅꯤ꯫" "ꯍꯣꯏ, ꯍꯣꯏ, ꯏꯇꯥꯎ꯫ ꯃꯁꯛ ꯈꯔ ꯐꯖꯔꯤ ꯃꯇꯤꯛ ꯅꯥꯄꯜ ꯇꯧꯏ꯫ ꯃꯈꯣꯏꯒꯤ ꯅꯥꯄꯜꯁꯦ ꯅꯝꯊꯦꯛꯄ ꯑꯣꯏꯁꯅꯨ꯫ ꯑꯗꯨꯅꯤ ꯏꯇꯥꯎ, ꯑꯗꯨꯅꯤ꯫" ꯑꯗꯣꯝꯅ ꯃꯇꯥꯎ ꯑꯅꯤꯗꯨꯁꯨ ꯅꯨꯡꯉꯥꯏꯇ ꯅꯨꯡꯉꯥꯏꯇ ꯋꯥꯔꯤ ꯁꯥꯟꯅꯔꯗꯨꯅ ꯍꯟꯃꯤꯟꯅꯔꯛꯂꯦ꯫ ꯃꯇꯝ ꯀꯌꯥꯗꯒꯤ ꯅꯥꯄꯜ ꯇꯧꯗꯨꯅ ꯃꯁꯥ ꯄꯨꯝꯕ ꯅꯥꯄꯜꯇꯅ ꯊꯨꯝꯍꯠꯂꯒ ꯂꯥꯛꯄ ꯃꯃꯥ ꯃꯆꯥ ꯑꯅꯤꯗꯣ ꯉꯁꯤꯗꯤ ꯏꯁꯣꯔ ꯃꯍꯥꯛꯅ ꯅꯥꯄꯜ ꯑꯗꯨꯕꯨ ꯌꯩꯊꯠꯂꯒꯦ ꯍꯥꯏꯅ ꯈꯜꯂꯛꯂ ꯃꯥꯜꯂꯦ꯫ ꯅꯨꯃꯤꯠꯇꯨꯃ ꯑꯁꯨꯝ ꯊꯣꯛꯂꯣ ꯍꯥꯏꯅ ꯇꯝꯂꯝꯂ ꯃꯥꯜꯂꯦ꯫ ꯅꯨꯃꯤꯠꯇꯣ ꯃꯃꯥ ꯃꯆꯥ ꯊꯥꯔꯤꯛꯇꯣ ꯃꯁꯥ ꯉꯝꯗꯦ ꯍꯥꯏꯅ ꯍꯥꯏꯕꯗꯒꯤ ꯂꯩꯁꯥ ꯃꯥꯅ ꯆꯥꯛ ꯊꯣꯡꯂꯝꯃꯤ꯫ ꯂꯩꯁꯥ ꯐꯨꯡꯒꯥ ꯃꯅꯥꯛꯇ ꯆꯪꯂꯛꯇꯨꯅ ꯆꯥꯛ ꯊꯣꯡꯕ ꯍꯧꯔꯛꯂꯤ꯫ ꯆꯐꯨ ꯃꯍꯤ ꯀꯟꯅ ꯁꯧꯍꯜꯂꯤꯕ ꯃꯇꯥꯡ ꯑꯗꯨꯅꯤ꯫ ꯂꯩꯁꯥ ꯆꯐꯨ ꯃꯍꯤꯗꯣ ꯌꯥꯝꯃꯟꯕꯗꯒꯤ ꯆꯤꯊꯣꯛꯀꯦ ꯍꯥꯏꯅ ꯂꯧꯊꯔꯛꯄꯗ ꯆꯐꯨꯗꯣ ꯊꯥꯗꯗꯨꯅ ꯂꯣꯏꯅ ꯍꯩꯗꯣꯛꯂꯤ ꯃꯍꯤꯁꯤꯡꯗꯣ꯫ ꯃꯍꯤꯁꯤꯡ ꯑꯗꯨꯅ ꯂꯩꯁꯥꯒꯤ ꯃꯃꯥꯏ ꯃꯁꯥ ꯄꯨꯝꯕꯗ ꯂꯣꯏꯅ ꯆꯣꯡꯂꯔꯦ꯫ ꯑꯃꯗꯤ ꯃꯃꯥꯏ ꯑꯗꯨꯅ ꯍꯩꯗꯣꯛꯂꯤꯕ ꯃꯍꯤ ꯑꯗꯨꯗ ꯎꯞꯁꯤꯟꯗꯨꯅ ꯇꯥꯁꯤꯜꯂꯤ꯫ ꯂꯩꯁꯥ ꯆꯩꯅꯥꯗꯣ ꯈꯥꯡꯕ ꯉꯝꯗ ꯀꯟꯅ ꯀꯟꯅ ꯂꯥꯎꯔꯛꯂꯦ꯫ ꯊꯥꯔꯤꯛꯁꯨ ꯆꯦꯟꯊꯣꯔꯛꯇꯨꯅ, "ꯀꯩꯗꯧꯔꯦ? ꯁꯤꯗꯤ ꯀꯩꯗꯧꯔꯤꯕ ꯅꯪꯗꯤ? ꯏꯃꯥꯒꯤ ꯂꯩꯁꯥ, ꯀꯔꯤꯅꯣ ꯇꯧꯔꯤꯕ ꯃꯇꯧꯁꯤꯕꯣ? ꯂꯣꯏꯔꯦ, ꯂꯣꯏꯔꯦ, ꯏꯃꯥꯗꯤ ꯂꯣꯏꯔꯦꯗꯅ!" ꯂꯩꯁꯥꯗꯣ ꯀꯞꯅ ꯀꯞꯅ, "ꯏꯃꯥ, ꯑꯩ ꯁꯤꯗꯧꯔꯦ, ꯁꯥꯕꯅ ꯁꯤꯔꯦ, ꯏꯃꯥ!" ꯊꯥꯔꯤꯛꯇꯣ ꯊꯨꯅ ꯊꯣꯛꯈꯤꯗꯨꯅ ꯏꯁꯤꯡ ꯕꯥꯜꯇꯤꯟ ꯑꯃ ꯂꯧꯊꯣꯛꯂꯨꯔꯒ ꯃꯆꯥꯅꯨꯄꯤ ꯊꯥꯔꯤꯛꯇ ꯂꯣꯏꯅ ꯍꯩꯖꯤꯜꯂꯦ꯫ "ꯐꯔꯕꯣ ꯏꯆꯥ? ꯈꯔ ꯐꯔꯕꯣ? ꯏꯃꯥꯒꯤ ꯂꯩꯁꯥ, ꯏꯆꯥ ꯐꯔꯕꯣ?" "ꯏꯃꯥ, ꯑꯩꯒꯤ ꯃꯥꯏꯁꯦ ꯀꯩꯅꯣꯝꯃ ꯇꯧꯔꯦ, ꯀꯔꯤꯅꯣꯝꯃ ꯇꯧꯔꯦ," ꯍꯥꯏꯔꯒ ꯂꯩꯁꯥꯗꯣ ꯍꯧꯅ ꯍꯧꯅ ꯀꯞꯂꯦ꯫ ꯑꯗꯨꯝꯅ ꯅꯨꯃꯤꯠꯇꯨꯃ ꯍꯧꯈ꯭ꯔꯦ꯫ ꯊꯧꯗꯣꯛ ꯑꯗꯨ ꯊꯣꯛꯈꯤꯕꯗ ꯂꯩꯁꯥꯒꯤ ꯐꯖꯕ ꯃꯁꯛ ꯃꯥꯏꯊꯣꯡꯗꯣ ꯂꯣꯏꯅ ꯆꯥꯝꯂꯦ꯫ ꯀꯨꯔꯣꯟ ꯍꯨꯗꯨꯅ ꯌꯦꯡꯕꯗ ꯑꯀꯤꯕ ꯍꯥꯏꯕꯗꯣ ꯄꯣꯛꯂꯦ꯫ ꯂꯩꯁꯥ ꯃꯥ ꯃꯊꯟꯇ ꯃꯁꯥꯒꯤ ꯁꯛꯐꯝꯗꯣ ꯃꯤꯡꯁꯦꯜ ꯑꯗꯨꯗ ꯌꯦꯡꯗꯨꯅ ꯀꯞꯂꯒ, "ꯑꯩꯒꯤ ꯐꯖꯕ ꯁꯛꯐꯝꯁꯦ ꯀꯩꯅꯣ? ꯀꯔꯤꯅꯣ? ꯑꯩ ꯂꯣꯏꯔꯦ, ꯑꯩ ꯂꯣꯏꯔꯦ꯫ ꯏꯃꯥ, ꯑꯩꯒꯤ ꯐꯖꯕꯤꯗꯣ ꯑꯣꯏꯗ꯭ꯔꯦ꯫ ꯑꯩꯒꯤ ꯐꯖꯕ ꯄꯨꯝꯕ ꯃꯥꯡꯂꯦ, ꯃꯥꯡꯈ꯭ꯔꯦ ꯏꯃꯥ꯫" ꯊꯥꯔꯤꯛꯁꯨ ꯀꯞꯇꯨꯅ, "ꯏꯃꯥꯗꯤ ꯃꯥꯡꯖꯔꯦ, ꯂꯣꯏꯔꯦ, ꯏꯆꯥ ꯂꯣꯏꯔꯦ꯫ ꯏꯆꯥꯒꯤ ꯐꯖꯕ ꯃꯁꯛꯁꯦ ꯄꯨꯝꯂꯣꯏ ꯂꯣꯏꯔꯦ꯫ ꯂꯣꯏꯅꯃꯛ ꯍꯦꯛ ꯃꯥꯡꯉꯤꯗ ꯑꯩꯒꯤ ꯏꯆꯥꯒꯤ ꯐꯖꯕ ꯃꯁꯛꯁꯦ꯫" ꯅꯥꯄꯜ ꯆꯥꯎꯕꯤ ꯁꯛꯍꯦꯟꯕꯤ ꯂꯩꯁꯥ ꯃꯥꯒꯤ ꯃꯃꯥꯏ ꯃꯥꯏꯊꯣꯡ ꯑꯗꯣ ꯄꯨꯝꯂꯣꯏ ꯂꯣꯏꯈ꯭ꯔꯦ꯫ ꯃꯁꯛ ꯄꯨꯝꯕ ꯑꯣꯟꯈꯤꯗꯨꯅ ꯌꯥꯝꯅ ꯊꯤꯕ, ꯑꯀꯤꯕ ꯄꯣꯛꯄ ꯍꯥꯏꯕꯗꯨ ꯑꯣꯏꯈ꯭ꯔꯦ꯫ ꯑꯗꯨꯝꯅ ꯃꯥꯒꯤ ꯑꯀꯤꯕ ꯃꯁꯛ ꯁꯛꯐꯝꯗꯣ ꯑꯣꯟꯈꯤꯕ ꯑꯗꯨꯗꯒꯤꯗꯤ ꯂꯩꯁꯥ ꯃꯉꯣꯟꯗ ꯍꯥꯟꯅ ꯇꯥꯟꯅꯔꯝꯕ, ꯉꯥꯎꯅꯔꯝꯕ ꯅꯨꯄꯥ ꯃꯈꯩꯁꯤꯡ ꯑꯗꯣ ꯑꯃꯠꯇ ꯉꯥꯎꯅꯈꯤꯗ꯭ꯔꯦ꯫ ꯂꯩꯁꯥ ꯎꯕꯗ ꯀꯤꯗꯨꯅ ꯍꯟꯅ ꯍꯟꯅ ꯆꯦꯟꯈ꯭ꯔꯦ꯫ ꯃꯗꯨ ꯎꯕꯗ ꯍꯧꯖꯤꯛꯇꯤ ꯂꯩꯁꯥ ꯌꯨꯝꯗꯒꯤ ꯃꯄꯥꯟ ꯐꯥꯎꯕ ꯊꯣꯛꯇꯅ ꯑꯗꯨꯃꯛ ꯀꯞꯂꯒꯇ ꯂꯩꯈ꯭ꯔꯦ꯫ ꯁꯛꯍꯦꯟꯕꯤ ꯂꯩꯁꯥ ꯍꯧꯖꯤꯛꯇꯤ ꯑꯀꯤꯕ ꯁꯛꯐꯝ ꯆꯦꯟꯕꯤ ꯍꯥꯏꯕꯗꯨ ꯑꯣꯏꯈ꯭ꯔꯦ꯫ ꯑꯗꯨꯝꯅ ꯃꯥꯅ ꯇꯧꯕꯅ ꯃꯥꯅ ꯐꯪꯕ ꯍꯥꯏꯕꯗꯨ ꯑꯣꯏꯗꯨꯅ ꯅꯥꯄꯜ ꯑꯗꯨꯛ ꯆꯥꯎꯕꯤ ꯂꯩꯁꯥ ꯃꯥꯒꯤ ꯅꯥꯄꯜ ꯑꯗꯣ ꯂꯣꯏꯅ ꯊꯨꯗꯦꯛꯇꯨꯅ ꯋꯥꯔꯛꯄ ꯍꯥꯏꯕꯗꯣ ꯑꯣꯏꯈ꯭ꯔꯦ꯫ ꯍꯧꯖꯤꯛꯇꯤ ꯂꯩꯁꯥ ꯅꯨꯄꯥ ꯑꯃꯠꯇꯅꯁꯨ ꯄꯥꯝꯕꯤꯗꯦ꯫ ꯍꯦꯟꯅ ꯍꯦꯟꯅ ꯑꯗꯨꯝ ꯃꯤꯌꯥꯝꯅ ꯀꯔꯦꯝꯅꯕꯤ ꯑꯣꯏꯗꯨꯅ ꯂꯣꯏꯈ꯭ꯔꯦ꯫